ꯑꯍꯥꯟꯕꯗ ꯃꯔꯨꯑꯣꯏꯕ ꯄꯥꯎ꯫ ꯃꯇꯝ ꯀꯌꯥꯗꯒꯤ ꯑꯊꯤꯡꯕ ꯊꯝꯂꯛꯈꯤꯕ ꯃꯣꯕꯥꯏꯜ ꯗꯥꯇꯥ ꯏꯟꯇꯔꯅꯦꯠ ꯁꯔꯚꯤꯁꯦꯁꯁꯤꯡ ꯉꯁꯤꯗꯒꯤ ꯃꯅꯤꯄꯨꯔ ꯂꯩꯉꯥꯛꯅ ꯂꯧꯊꯣꯛꯈ꯭ꯔꯦ꯫ ꯏꯌꯥꯔꯇꯦꯜꯅ ꯃꯅꯤꯄꯨꯔ ꯂꯩꯉꯥꯛꯇ ꯂꯥꯟꯖꯔꯦ ꯍꯥꯏꯔꯛꯈ꯭ꯔꯦ꯫ ꯐꯤꯜ ꯏꯟꯖꯤꯅꯤꯌꯔ ꯑꯅꯤ ꯁꯁꯄꯦꯟ ꯇꯧꯈ꯭ꯔꯦ꯫ ꯂꯝꯗꯝ ꯑꯁꯤꯗ ꯃꯈꯥ ꯇꯥꯅ ꯊꯣꯛꯍꯟꯅꯤꯡꯗꯕ ꯊꯧꯗꯣꯛꯁꯤꯡ ꯊꯣꯛꯇꯅꯕ ꯁꯦꯀ꯭ꯌꯨꯔꯤꯇꯤ ꯐꯣꯔꯁꯁꯤꯡꯒꯤ ꯃꯥꯏꯀꯩꯗꯒꯤ ꯃꯐꯝ ꯀꯌꯥꯗ ꯊꯤꯕ ꯍꯨꯝꯕꯒꯤ ꯊꯕꯛ ꯆꯠꯊꯕ ꯂꯦꯞꯇ꯭ꯔꯤ꯫ ꯑꯃꯗꯤ 19ꯂꯛ ꯁꯨꯕ ꯑꯦꯁꯤꯌꯟ ꯒꯦꯝꯁ ꯉꯁꯤ ꯆꯩꯅꯥꯒꯤ ꯍꯥꯡꯖꯧꯗ ꯉꯥꯏꯍꯥꯛꯀꯤ ꯃꯇꯨꯡꯗ ꯍꯧꯗꯣꯛꯂꯒꯅꯤ꯫ ꯇꯔꯥꯝꯅ ꯑꯣꯛꯆꯔꯤ꯫ ꯍꯧꯖꯤꯛ ꯅꯨꯡꯊꯤꯜ ꯄꯨꯡ 4ꯒꯤ ꯅ꯭ꯌꯨ ꯇꯤꯚꯤꯒꯤ ꯄꯥꯎ ꯑꯔꯤꯕꯝ ꯔꯦꯁꯃꯥꯅ ꯄꯤꯖꯔꯤ꯫ ꯃꯅꯤꯄꯨꯔꯒꯤ ꯃꯤꯌꯥꯝꯅ ꯈꯧꯔꯥꯡꯅ ꯃꯇꯝ ꯀꯌꯥ, ꯍꯥꯏꯕꯗꯤ ꯊꯥ 4ꯒ ꯅꯨꯃꯤꯠ 20ꯅꯤ ꯍꯦꯟꯅ ꯉꯥꯏꯅꯔꯛꯂꯕ ꯃꯣꯕꯥꯏꯜ ꯗꯥꯇꯥ ꯏꯟꯇꯔꯅꯦꯠ ꯁꯔꯚꯤꯁ ꯍꯥꯡꯂꯒꯅꯤ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯁꯤꯡꯅ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯂꯥꯎꯊꯣꯛꯈ꯭ꯔꯦ꯫ ꯉꯁꯤ ꯆꯤꯐ ꯃꯤꯅꯤꯁꯇꯔ ꯕꯪꯂꯣꯗ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ, ꯊꯥ 3 ꯆꯨꯞꯅ ꯏꯟꯇꯔꯅꯦꯠ ꯊꯤꯡꯖꯤꯟꯗꯨꯅ ꯂꯥꯛꯈꯤꯕ ꯑꯗꯨ ꯉꯁꯤꯗꯒꯤ ꯍꯥꯡꯗꯣꯛꯂꯅꯤ꯫ ꯂꯝꯗꯝ ꯑꯁꯤꯗ ꯇꯪꯗꯨ ꯂꯩꯇꯥꯕ ꯄꯨꯔꯛꯅꯕ ꯍꯣꯠꯅꯕꯗ ꯃꯤꯌꯥꯝꯒꯤ ꯊꯧꯗꯥꯡ ꯃꯊꯧ ꯇꯥꯏ꯫ ꯃꯅꯤꯄꯨꯔꯗ NRC ꯆꯠꯅꯍꯟꯅꯕ ꯊꯕꯛ ꯆꯠꯊꯔꯤ ꯑꯃꯗꯤ ꯂꯝꯗꯝ ꯑꯁꯤꯗ ꯆꯪꯁꯤꯜꯂꯛꯂꯤꯕ ꯏꯂꯤꯒꯦꯜ ꯃꯥꯏꯒ꯭ꯔꯦꯟꯠꯁꯤꯡ ꯈꯪꯗꯣꯛꯅꯕꯒꯤ ꯃꯇꯝ ꯆꯍꯤ 1.5ꯔꯣꯝ ꯁꯥꯡꯗꯣꯛꯅꯕ ꯁꯦꯟꯇꯔꯗ ꯍꯥꯏꯈ꯭ꯔꯦ ꯑꯃꯗꯤ ꯃ꯭ꯌꯥꯟꯃꯥꯔꯒ ꯂꯣꯟꯅꯔꯤꯕ ꯃꯐꯝꯁꯤꯡ ꯁꯝꯕꯜ ꯈꯥꯅꯕ ꯀꯟꯅ ꯍꯣꯠꯅꯔꯤ ꯑꯃꯁꯨꯡ ꯏꯟꯗꯣ ꯃ꯭ꯌꯥꯟꯃꯥꯔ ꯕꯣꯔꯗꯔꯗ ꯀꯤꯂꯣꯃꯤꯇꯔ 16ꯂꯣꯝ ꯐ꯭ꯔꯤ ꯃꯨꯚꯃꯦꯟꯠ ꯇꯧꯕ ꯌꯥꯔꯝꯕ ꯑꯗꯨ ꯊꯤꯡꯖꯤꯟꯕꯤꯅꯕ ꯁꯦꯟꯇꯔꯗ ꯇꯛꯁꯤꯟꯈ꯭ꯔꯦ꯫ ꯆꯤꯡꯒꯤ ꯂꯝꯁꯤꯡꯗ ꯄꯣꯄꯤ ꯊꯥꯔꯝꯕ ꯑꯗꯨ ꯗ꯭ꯔꯣꯟꯒꯤ ꯃꯇꯦꯡ ꯂꯧꯗꯨꯅ ꯈꯪꯗꯣꯛꯂꯕ ꯃꯇꯨꯡ ꯃꯥꯡꯍꯟꯅꯕ ꯍꯣꯠꯅꯔꯒꯅꯤ ꯍꯥꯏꯔꯦ꯫ ꯂꯝꯗꯝ ꯑꯁꯤꯗ ꯅꯤꯁꯥ ꯆꯥꯕꯒꯤ ꯆꯥꯡ ꯍꯦꯟꯒꯠꯂꯛꯂꯤ, ꯃꯁꯤ ꯊꯤꯡꯖꯤꯟꯍꯧꯗ꯭ꯔꯕꯗꯤ ꯂꯝꯗꯝ ꯑꯁꯤ ꯂꯩꯈꯥ ꯇꯥꯔꯒꯅꯤ ꯍꯥꯏꯅ ꯐꯣꯡꯗꯣꯛꯈꯤ꯫ ꯄ꯭ꯔꯣꯐꯦꯁꯟ ꯄꯨꯝꯅꯃꯛꯇ ꯂꯩꯕꯤꯔꯤꯕ ꯍꯥꯏꯕ ꯇꯥꯔꯦ, ꯌꯥꯝꯅ ꯑꯋꯥꯕ ꯊꯥ 4ꯃꯨꯛꯁꯤ ꯈꯥꯡꯕꯤꯔꯦ꯫ ꯂꯩꯔꯤꯕ ꯁꯤꯆꯨꯋꯦꯁꯟꯁꯤꯅ ꯌꯥꯗꯗꯅ ꯑꯩꯈꯣꯏ ꯊꯤꯡꯈꯤꯕꯅꯤ ꯏꯟꯇꯔꯅꯦꯠꯁꯦ꯫ ꯇꯉꯥꯏ ꯐꯗꯅ ꯊꯣꯛꯍꯟꯅꯤꯡꯗꯕ ꯊꯧꯗꯣꯛ, fake news, fake propaganda, hate speech, ꯑꯗꯨꯒꯨꯝꯕ ꯃꯌꯥꯝꯗꯨꯗꯒꯤ ꯑꯩꯈꯣꯏ ꯈꯤꯇꯪ ꯀꯟꯇ꯭ꯔꯣꯜ ꯇꯧꯅꯅꯕ ꯍꯥꯏꯗꯨꯅ ꯇꯧꯔꯒ ꯑꯩꯈꯣꯏ ꯊꯤꯡꯈꯤꯕꯅꯤ꯫ ꯑꯗꯨꯕꯨ ꯑꯩꯈꯣꯏ ꯈꯨꯗꯛꯇꯒꯤ ꯉꯁꯤꯗꯒꯤ ꯍꯥꯏꯕ ꯇꯥꯔꯦ, ꯑꯩꯈꯣꯏ ꯏꯟꯇꯔꯅꯦꯠ ꯍꯥꯟꯅ ꯊꯤꯡꯉꯝꯕꯗꯨ ꯑꯩꯈꯣꯏ ꯍꯥꯡꯉꯅꯤ ꯍꯥꯏꯗꯨꯅ ꯑꯩꯈꯣꯏ ꯃꯌꯥꯝꯗ, ꯃꯦꯗꯤꯌꯥꯒꯤ ꯏꯆꯤꯟ ꯏꯅꯥꯎꯒꯤ ꯈꯨꯠꯊꯥꯡꯗ ꯃꯅꯤꯄꯨꯔ ꯃꯤꯌꯥꯝꯗ ꯅꯤꯡꯁꯤꯡ ꯈꯪꯍꯟꯖꯔꯤ꯫ ꯑꯩꯈꯣꯏ ꯏꯝꯐꯥꯜ ꯃꯅꯨꯡꯁꯤꯗ ꯄꯨꯡ 24 ꯂꯥꯡꯉꯒ ꯂꯩꯔꯕꯅꯤꯅ ꯑꯩꯈꯣꯏꯅ ꯇꯧꯒꯗꯕ ꯊꯕꯛ, ꯃꯔꯨꯑꯣꯏꯕ ꯄꯣꯠ ꯊꯕꯛꯁꯤꯡꯁꯦ ꯌꯥꯝ ꯁꯥꯊꯤꯅ ꯍꯦꯝꯄꯔ ꯇꯧꯋꯦ꯫ ꯕꯥꯏꯑꯣꯃꯦꯇ꯭ꯔꯤꯛꯀꯤ ꯆꯠꯀꯗꯕ, ꯑꯥꯗ ꯇꯤꯝ ꯊꯥꯒꯗꯕ, ꯄꯨꯂꯤꯁ ꯀꯃꯥꯟꯗꯣꯁꯤꯡ ꯊꯥꯒꯗꯕ, ꯁꯦꯀ꯭ꯌꯨꯔꯤꯇꯤ ꯐꯣꯔꯁ ꯊꯥꯒꯗꯕ, ꯁ꯭ꯋꯥꯏꯗ ꯂꯣꯏꯅ ꯆꯥꯏꯔꯒ, ꯁ꯭ꯋꯥꯏꯗ ꯂꯣꯏꯅ ꯇꯧꯔꯒ ꯑꯩꯈꯣꯏꯒꯤ ꯏꯅꯔꯖꯤꯁꯦ ꯁ꯭ꯋꯥꯏꯗ ꯃꯥꯡꯍꯟꯕꯅꯤ꯫ ꯑꯩꯈꯣꯏ ꯀꯃꯥꯟꯗꯣ ꯍꯧꯖꯤꯛ ꯇꯨꯝꯗꯦ꯫ ꯃꯣꯔꯦꯗ ꯀꯃꯥꯟꯗꯣ ꯇꯨꯝꯗꯦ꯫ ꯉꯔꯥꯡ ꯉꯁꯤ ꯅꯣꯏ ꯁꯣꯁꯤꯌꯦꯜ ꯃꯦꯗꯤꯌꯥ ꯎꯕꯤꯔꯝꯒꯅꯤ꯫ ꯀꯃꯥꯏꯅ ꯉꯥꯔꯤ ꯌꯦꯡꯕꯤꯌꯣ, ꯅꯣꯡ ꯃꯔꯛꯇꯨꯗ, ꯗꯦꯡꯒꯨ ꯃꯔꯛꯇꯨꯗ, ꯑꯅꯥꯕ ꯃꯔꯛꯇꯨꯗ꯫ ꯑꯗꯨ ꯃꯣꯏꯗꯨꯕꯨ ꯀꯔꯤꯒꯤꯅꯣ ꯉꯁꯤ ꯁꯤꯗꯩꯗ ꯏꯝꯐꯥꯜ ꯃꯅꯨꯡꯗ ꯑꯩꯈꯣꯏꯅ ꯅꯥꯎꯔꯤ ꯀꯥꯞꯄꯤꯗꯣꯏꯁꯤ? ꯀꯔꯤꯒꯤꯅꯣ ꯃꯣꯏꯗꯨꯕꯨ ꯑꯩꯈꯣꯏꯅ ꯃꯤꯑꯣꯏꯕꯒꯤ ꯋꯥꯍꯩ ꯃꯇꯥ ꯉꯥꯡꯗ꯭ꯔꯤꯈꯩ ꯍꯨꯏ ꯍꯥꯅ ꯁꯦꯟꯅꯔꯒ ꯃꯌꯨꯝ ꯊꯨꯒꯥꯏꯕꯤꯗꯣꯏꯁꯦ? ꯔꯤꯖꯟ ꯋꯥꯏ? ꯀꯔꯤꯒꯤꯅꯣ? ꯀꯩꯅꯣꯝ ꯊꯣꯛꯂꯛꯄ ꯀꯥꯟꯗꯗꯤ ꯀꯃꯥꯟꯗꯣ ꯊꯥꯖꯤꯟꯕꯤꯔꯣ, ꯀꯩꯅꯣꯝ ꯊꯣꯛꯂꯛꯄ ꯀꯥꯟꯗꯗꯤ IRB ꯊꯥꯖꯤꯟꯕꯤꯔꯣ, ꯀꯩꯅꯣꯝ ꯇꯧꯕ ꯀꯥꯟꯗꯗꯤ ꯃꯣꯏꯅ ꯃꯥꯡ ꯊꯥꯔ ꯆꯪꯉꯒꯅꯤ ꯊꯦꯡꯅꯔꯤꯁꯦ꯫ ꯑꯩꯈꯣꯏꯒꯤ ꯚꯣꯂꯟꯇꯤꯌꯔ ꯃꯌꯥꯝ ꯌꯥꯎꯕꯤꯔꯒ ꯁꯤꯒꯤ ꯄꯣꯠ ꯑꯃꯈꯛ꯫ ꯑꯗꯨꯅ ꯁꯔꯀꯥꯔ ꯄꯥꯏꯔꯤꯕ MLA ꯃꯟꯇ꯭ꯔꯤ ꯑꯩꯈꯣꯏꯁꯦ ꯁꯥ ꯁꯟ ꯅꯨꯡꯉꯥꯏ ꯑꯩꯈꯣꯏꯗ ꯉꯥꯡꯕꯤꯔꯤꯕ, ꯑꯩꯈꯣꯏꯗ ꯇꯧꯕꯤꯔꯤꯕ ꯃꯌꯥꯝꯁꯦ, ꯌꯦꯁ, ꯑꯩꯈꯣꯏꯒꯤꯁꯨ ꯐꯤꯔꯦꯞ ꯂꯥꯛꯀꯅꯤ꯫ ꯌꯥꯝꯅ ꯁꯨꯃꯥꯏꯅ ꯑꯩꯈꯣꯏꯗ ꯌꯥꯝꯅ ꯊꯥꯖꯗꯕ, ꯌꯥꯝꯅ ꯑꯩꯈꯣꯏꯕꯨ ꯃꯤꯑꯣꯏꯕꯒꯤ ꯂꯣꯟꯆꯠꯀꯤ ꯋꯥꯡꯃꯗ ꯑꯩꯈꯣꯏꯗ ꯋꯥꯉꯥꯡ ꯁꯉꯥꯡ ꯇꯧꯕ, ꯑꯗꯨꯒ ꯑꯩꯈꯣꯏꯕꯨ ꯌꯥꯝꯅ ꯁꯨꯃꯥꯏꯅ ꯊꯑꯣꯏ ꯋꯥꯑꯣꯏꯔꯣꯏꯗꯕꯗ ꯑꯩꯈꯣꯏ ꯀꯩꯗꯧꯔꯝꯃꯦ ꯑꯩꯈꯣꯏ ꯂꯩꯕꯗꯨꯒꯤ? ꯑꯩꯈꯣꯏ 30-40 ꯆꯞ ꯃꯥꯟꯅꯔꯒ ꯑꯩꯈꯣꯏꯒꯤꯁꯨ ꯑꯩꯈꯣꯏ ꯐꯤꯔꯦꯞ ꯂꯧꯔꯛꯀꯅꯤ꯫ ꯏꯖꯠ ꯌꯥꯎꯗ꯭ꯔꯒ ꯀꯩꯗꯧꯕ ꯍꯤꯡꯗꯣꯏꯅꯣ? ꯏꯖꯠ ꯌꯥꯎꯗ꯭ꯔꯒ ꯀꯔꯤ ꯂꯩꯗꯣꯏꯅꯣ? ꯑꯩꯈꯣꯏꯅ ꯇꯧꯔꯤꯕ, ꯑꯩꯈꯣꯏꯅ ꯆꯠꯀꯗꯧꯔꯤꯕ, ꯑꯩꯈꯣꯏꯅ ꯊꯦꯡꯅꯔꯤꯕ ꯄꯣꯠꯁꯤꯗꯤ ꯈꯪꯕꯤꯗꯦ꯫ ꯃꯥꯡꯗ ꯇꯥꯔꯒ ꯂꯩꯔꯤꯕ ꯏꯁꯨ ꯃꯌꯥꯝꯁꯤ ꯊꯦꯡꯅꯒꯗꯕꯁꯤ, ꯊꯦꯡꯅꯔꯒ ꯂꯥꯛꯏꯁꯦ ꯑꯩꯈꯣꯏꯅꯤ꯫ ꯊꯦꯡꯅꯒꯗꯧꯔꯤꯁꯤꯁꯨ ꯑꯩꯈꯣꯏꯅꯤ꯫ ꯒꯣꯔꯃꯦꯟꯅꯤ ꯍꯥꯏꯖꯕꯅꯤ ꯑꯩꯈꯣꯏ꯫ ꯒꯣꯔꯃꯦꯟ ꯍꯥꯏꯁꯦ ꯄ꯭ꯔꯖꯥꯅꯤ꯫ ꯄ꯭ꯔꯖꯥꯒꯤ ꯁꯄꯣꯔꯠꯀ ꯂꯣꯏꯅꯅ ꯊꯦꯡꯅꯒꯗꯧꯔꯤꯅꯤ꯫ ꯁꯤꯗ ꯑꯩꯈꯣꯏꯕꯨ ꯌꯥꯝꯅ ꯃꯑꯣꯡ ꯇꯥꯗꯕ ꯃꯑꯣꯡꯗ ꯇꯧꯕꯁꯤꯁꯨ ꯑꯩꯈꯣꯏꯁꯨ ꯅꯨꯡꯉꯥꯏꯇꯦ꯫ ꯑꯩꯈꯣꯏꯅ ꯊꯦꯡꯅꯒꯗꯧꯔꯤꯁꯤ ꯀꯅꯥꯅꯣ? ꯃꯅꯤꯄꯨꯔ ꯊꯨꯒꯥꯏꯒꯦꯅ ꯍꯣꯠꯅꯔꯛꯏꯕ ꯀꯥꯡꯕꯨꯗꯨ ꯊꯦꯡꯅꯒꯗꯣꯏꯔꯥ, ꯅꯠꯇ꯭ꯔꯒ ꯑꯩꯈꯣꯏ ꯃꯁꯦꯟ ꯊꯦꯡꯅꯒꯗꯣꯏꯔꯥ ꯍꯥꯏꯕꯒꯤ ꯀꯣꯏꯁꯟ ꯑꯃ ꯑꯩꯈꯣꯏꯗ ꯌꯥꯝ ꯆꯥꯎꯅ꯫ ꯀꯔꯤꯒꯤꯗꯃꯛꯇꯅꯣꯕ ꯑꯩꯈꯣꯏ ꯃꯁꯦꯟ ꯇꯥꯔꯒꯦꯠ ꯇꯧꯅꯔꯤꯁꯦ? ꯀꯔꯤ ꯇꯧꯗꯕꯒꯤꯅꯣ? ꯃꯅꯤꯄꯨꯔ ꯄꯨꯝꯅꯃꯛ ꯕꯟ ꯂꯥꯎꯊꯣꯛꯇꯕ ꯌꯥꯗꯕ꯭ꯔꯥ? ꯁ꯭ꯀꯨꯜ ꯀꯣꯂꯦꯖ ꯄꯨꯝꯅꯃꯛ ꯊꯤꯡꯗꯕ ꯌꯥꯗꯕ꯭ꯔꯥ? ꯕꯖꯥꯔ ꯄꯨꯝꯅꯃꯛ ꯊꯤꯡꯗꯕ ꯌꯥꯗꯕ꯭ꯔꯥ? ꯑꯩꯈꯣꯏꯒꯤ ꯂꯥꯟ ꯁꯣꯛꯅꯔꯤꯕ, ꯊꯦꯡꯅꯔꯤꯕ ꯃꯐꯝꯗꯨꯗꯩꯗ ꯍꯦꯟꯅ ꯔꯤꯖꯤꯠ ꯑꯣꯏꯅꯅꯕ, ꯍꯦꯟꯅ ꯃꯗꯨꯒꯤ ꯄꯥꯡꯒꯜ ꯀꯟꯅꯅꯕ, ꯑꯩꯈꯣꯏ ꯁꯄꯣꯔꯠ ꯇꯧꯅꯕ, ꯀꯣꯑꯣꯄꯔꯦꯁꯟ ꯄꯤꯅꯕꯗꯨꯅ ꯑꯃꯅꯤ꯫ ꯃꯅꯤꯄꯨꯔ ꯄꯨꯝꯕ ꯍꯦꯛꯇ ꯑꯁ꯭ꯋꯥꯏꯗꯒꯤ ꯒ꯭ꯔꯨꯞ ꯑꯃ ꯇꯧꯔꯒ ꯃꯅꯤꯄꯨꯔ ꯄꯨꯡ 48 ꯕꯟ, ꯃꯗꯨꯒꯤ ꯃꯊꯛꯇ ꯊꯣꯝꯖꯤꯜꯂꯣ, ꯀꯅꯥꯒꯤ ꯑꯣꯔꯗꯔ ꯆꯠꯂꯤ? ꯁꯤꯚꯤꯜ ꯁꯣꯁꯥꯏꯇꯤ ꯃꯌꯥꯝ ꯑꯃ ꯂꯩꯕꯥꯛꯁꯤꯒꯤ ꯆꯍꯤ 10, 20, 30ꯗꯒꯤ ꯂꯩꯕꯥꯛꯁꯤꯒꯤꯗꯃꯛꯇ ꯇꯧꯔꯛꯑꯕ ꯃꯌꯥꯝꯗꯨꯒꯤꯁꯨ ꯋꯥ ꯇꯥꯗ꯭ꯔꯕ꯭ꯔꯥ, ꯆꯠꯇ꯭ꯔꯕ꯭ꯔꯥ? ꯄꯣꯀꯦꯠ ꯄꯣꯀꯦꯠꯇꯒꯤ, ꯀꯦꯟꯗ꯭ꯔ ꯀꯦꯟꯗ꯭ꯔꯗꯒꯤ ꯊꯣꯛꯂꯛꯄ ꯀꯥꯡꯕꯨꯅ ꯗꯤꯛꯇꯦꯠ ꯇꯧꯔꯒ ꯂꯥꯛꯄꯗꯧꯅ ꯇꯧꯋꯤ꯫ ꯚꯦꯔꯤ ꯑꯟꯐꯣꯔꯆꯨꯅꯦꯠ꯫ ꯑꯗꯨꯅ ꯃꯁꯤ ꯊꯦꯡꯅꯔꯤꯕ ꯂꯥꯟꯁꯤ ꯃꯅꯤꯄꯨꯔ ꯊꯨꯒꯥꯏꯒꯦ ꯍꯥꯏꯕ ꯀꯥꯡꯕꯨꯒ ꯁꯔꯀꯥꯔꯒꯅꯤ꯫ ꯁꯔꯀꯥꯔꯗ ꯊꯥꯖꯕ ꯊꯝꯕꯤꯌꯨ꯫ ꯁꯔꯀꯥꯔ ꯑꯩꯈꯣꯏ ꯃꯅꯤꯄꯨꯔꯒꯤ ꯀꯥꯏꯍꯜꯂꯣꯏ ꯍꯥꯏꯕ ꯑꯩꯈꯣꯏꯒꯤ ꯀꯃꯤꯠꯃꯦꯟ ꯆꯞ ꯆꯥꯅ ꯂꯦꯞꯄꯒ ꯂꯩꯔꯤꯕꯅꯤ꯫ ꯃꯅꯤꯄꯨꯔ ꯀꯥꯏꯔꯒ ꯑꯩꯈꯣꯏ ꯂꯩꯕ ꯌꯥꯒꯗꯕ ꯅꯠꯇꯦ꯫ ꯍꯥꯏꯔꯤꯕ ꯑꯩꯈꯣꯏꯕꯨ ꯑꯦꯇꯦꯛ ꯇꯧꯔꯛꯏꯕ, ꯃꯈꯜ ꯃꯈꯥꯒꯤ ꯇꯧꯔꯛꯏꯕ, ꯗ꯭ꯔꯒꯀꯤ ꯊ꯭ꯔꯨꯗ ꯇꯧꯔꯛꯏꯕ, ꯏꯂꯤꯒꯦꯜ ꯏꯃꯤꯒ꯭ꯔꯦꯟꯠꯁꯀꯤ ꯊ꯭ꯔꯨꯗ ꯇꯧꯔꯛꯏꯕ ꯁꯤꯒꯤ ꯃꯌꯥꯝꯁꯦ, ꯃꯁꯤ ꯊꯦꯡꯅꯅꯕ ꯑꯍꯥꯟꯕ ꯄ꯭ꯔꯥꯏꯌꯣꯔꯤꯇꯤ ꯑꯩꯈꯣꯏ ꯒꯣꯔꯃꯦꯟꯅ ꯑꯩꯈꯣꯏ ꯆꯠꯊꯔꯤ꯫ ꯃꯈꯥ ꯆꯠꯊꯕ ꯌꯥꯅꯅꯕ ꯁꯔꯀꯥꯔꯅ ꯃꯅꯤꯄꯨꯔ ꯃꯤꯌꯥꯝꯗꯒꯤ ꯃꯇꯦꯡ ꯅꯤꯖꯕꯅꯤ꯫ ꯍꯧꯈꯤꯕ ꯁꯦꯞꯇꯦꯝꯕꯔ 21ꯗ ꯆꯨꯔꯥꯆꯥꯟꯄꯨꯔ ꯗꯤꯁꯇ꯭ꯔꯤꯛ ꯑꯃꯗꯤ ꯃꯁꯤꯒ ꯂꯣꯟꯅꯕ ꯃꯐꯝꯁꯤꯡꯗ ꯃꯇꯝ ꯈꯔꯒꯤ ꯑꯣꯏꯅ ꯑꯦꯌꯥꯔꯇꯦꯜ ꯏꯟꯇꯔꯅꯦꯠ ꯁꯥꯔꯚꯤꯁ ꯍꯥꯡꯗꯣꯛꯈꯤꯕꯗ ꯍꯣꯝ ꯗꯤꯄꯥꯔꯠꯃꯦꯟꯠꯀꯤ ꯃꯥꯏꯀꯩꯗꯒꯤ ꯁꯣ ꯀꯣꯖ ꯅꯣꯇꯤꯁ ꯑꯃ ꯊꯥꯈꯤꯕꯒ ꯃꯔꯤ ꯂꯩꯅꯅ ꯑꯦꯌꯥꯔꯇꯦꯜꯒꯤ ꯃꯥꯏꯀꯩꯗꯒꯤ ꯂꯩꯉꯥꯛꯇ ꯂꯥꯜꯂꯦ ꯍꯥꯏꯖꯔꯛꯈ꯭ꯔꯦ꯫ ꯏꯝꯐꯥꯜꯒꯤ ꯑꯦꯌꯥꯔꯇꯦꯜ ꯆꯤꯐ ꯇꯦꯛꯅꯤꯀꯦꯜ ꯑꯣꯐꯤꯁꯔ ꯑꯣꯏꯔꯤꯕ ꯑꯥꯁꯤꯁ ꯕꯟꯁꯜꯅ ꯃꯅꯤꯄꯨꯔꯒꯤ ꯆꯤꯐ ꯃꯤꯅꯤꯁꯇꯔꯒꯤ ꯁꯦꯀ꯭ꯔꯦꯇꯔꯤ ꯑꯃꯗꯤ ꯃꯔꯤ ꯂꯩꯅꯕ ꯑꯣꯐꯤꯁꯔꯁꯤꯡꯗ ꯏꯈꯤꯕ ꯆꯤꯊꯤ ꯑꯃꯗ ꯑꯥꯁꯤꯁ ꯕꯟꯁꯜꯅ ꯊꯣꯛꯈ꯭ꯔꯤꯕ ꯊꯧꯗꯣꯛ ꯑꯁꯤꯒ ꯃꯔꯤ ꯂꯩꯅꯅ ꯁꯣꯏꯈ꯭ꯔꯦ ꯍꯥꯏꯈꯤꯕꯒ ꯂꯣꯏꯅꯅ ꯃꯇꯨꯡꯗ ꯑꯃꯨꯛ ꯍꯟꯅ ꯊꯣꯛꯇꯅꯕ ꯍꯣꯠꯅꯔꯒꯦ ꯍꯥꯏꯕ ꯋꯥꯐꯝꯁꯤꯡ ꯊꯝꯈꯤ꯫ ꯊꯣꯛꯈꯤꯕ ꯊꯧꯗꯣꯛ ꯑꯗꯨ ꯑꯃꯨꯛ ꯍꯟꯅ ꯊꯣꯛꯇꯅꯕ ꯇꯤꯝ ꯑꯃ ꯏꯔꯥꯡ ꯂꯩꯕ ꯃꯐꯝꯁꯤꯡꯗ ꯗꯥꯎꯟ ꯇꯧꯗꯨꯅ ꯂꯩꯔꯤꯕ ꯅꯦꯠꯋꯥꯔꯛꯁꯤꯡ ꯊꯥꯕ ꯍꯧꯗ꯭ꯔꯤꯉꯩ ꯃꯥꯡꯑꯣꯏꯅꯅ ꯌꯦꯡꯁꯤꯜꯂꯒꯅꯤ ꯑꯃꯗꯤ ꯐꯤꯜꯗ ꯏꯟꯖꯤꯅꯤꯌꯔꯁꯤꯡꯅ ꯃꯔꯤ ꯂꯩꯅꯕ ꯑꯦꯛꯁꯄꯔꯠꯁꯤꯡꯗ ꯅꯦꯠꯋꯥꯔꯛꯁꯤꯡ ꯑꯁꯤ ꯊꯥꯗ꯭ꯔꯤꯉꯩꯗ ꯃꯐꯝꯁꯤꯡ ꯑꯗꯨꯗ ꯆꯠꯇꯨꯅ ꯌꯦꯡꯁꯤꯜꯂꯕ ꯃꯇꯨꯡ ꯔꯤꯄꯣꯔꯠ ꯑꯃ ꯊꯥꯔꯛꯅꯕꯁꯨ ꯑꯦꯌꯥꯔꯇꯦꯜꯅ ꯈꯪꯍꯟꯈ꯭ꯔꯦ ꯍꯥꯏꯔꯦ꯫ ꯃꯅꯤꯄꯨꯔ ꯄꯨꯝꯕꯗ ꯅꯨꯡꯇꯤꯒꯤ ꯅꯦꯠꯋꯥꯔꯛꯁꯤꯡ ꯑꯁꯤ ꯃꯣꯅꯤꯇꯔ ꯇꯧꯗꯨꯅ ꯗꯥꯇꯥ ꯂꯤꯀꯦꯖ ꯂꯩꯕ꯭ꯔꯥ, ꯂꯩꯔꯕꯗꯤ ꯈꯨꯗꯛꯇ ꯑꯦꯛꯁꯟ ꯂꯧꯈꯠꯅꯕ ꯁꯦꯝ ꯁꯥꯗꯨꯅ ꯂꯩꯔꯦ ꯑꯃꯁꯨꯡ ꯁꯦꯇꯤꯡ ꯈꯨꯗꯤꯡꯃꯛ ꯔꯤ-ꯚꯦꯔꯤꯐꯥꯏ ꯇꯧꯔꯦ ꯑꯃꯗꯤ ꯑꯍꯣꯡꯕ ꯑꯃꯠꯇ ꯂꯩꯕ ꯊꯦꯡꯅꯈꯤꯗꯦ ꯍꯥꯏꯅ ꯆꯦꯔꯣꯜ ꯑꯗꯨꯗ ꯄꯜꯂꯤ꯫ ꯆꯦꯔꯣꯜ ꯑꯁꯤꯗ ꯃꯅꯤꯄꯨꯔ ꯒꯚꯔꯟꯃꯦꯟꯠꯅ ꯑꯦꯌꯥꯔꯇꯦꯜꯒꯤ ꯃꯊꯛꯇ ꯑꯦꯛꯁꯟ ꯑꯃꯠꯇ ꯂꯧꯈꯠꯄꯤꯗꯅꯕ ꯑꯃꯁꯨꯡ ꯂꯩꯉꯥꯛꯅ ꯊꯥꯗꯣꯔꯛꯄ ꯃꯇꯝ ꯃꯇꯝꯒꯤ ꯑꯣꯏꯕ ꯑꯣꯔꯗꯔꯁꯤꯡ ꯏꯟꯒꯅꯤ ꯑꯃꯗꯤ ꯃꯇꯝ ꯃꯇꯝꯒꯤ ꯑꯣꯏꯅ ꯁꯥꯏꯠꯁꯤꯡ ꯑꯁꯤ ꯌꯦꯡꯁꯤꯟꯗꯨꯅ ꯊꯣꯛꯍꯟꯅꯤꯡꯗꯕ ꯊꯧꯗꯣꯛꯁꯤꯡ ꯃꯇꯨꯡꯗ ꯊꯣꯛꯇꯅꯕ ꯍꯣꯠꯅꯒꯅꯤ ꯍꯥꯏꯕ ꯋꯥꯐꯝꯁꯤꯡꯁꯨ ꯊꯝꯈꯤ꯫ ꯊꯥ 5 ꯃꯄꯨꯡ ꯐꯥꯔꯛꯀꯗꯧꯔꯕ ꯏꯔꯥꯡ ꯑꯁꯤ ꯍꯧꯖꯤꯛ ꯆꯠꯂꯤꯕ ꯁꯦꯞꯇꯦꯝꯕꯔꯒꯤ ꯑꯅꯤꯁꯨꯕ ꯆꯌꯣꯜꯗ ꯈꯔ ꯅꯦꯝꯊꯕꯒꯤ ꯃꯑꯣꯡ ꯑꯃꯗ ꯂꯥꯛꯂꯤ꯫ ꯑꯗꯨꯕꯨ ꯉꯔꯥꯡ ꯅꯨꯡꯊꯤꯜ ꯑꯊꯦꯡꯕꯗ ꯆꯨꯔꯥꯆꯥꯟꯄꯨꯔ ꯃꯥꯏꯀꯩꯗꯒꯤ ꯃꯁꯤꯡ ꯌꯥꯝꯂꯕ ꯈꯨꯠꯂꯥꯏ ꯄꯥꯏꯕ ꯃꯤꯑꯣꯏ ꯀꯌꯥꯅ ꯇꯨ ꯋꯤꯂꯔ 15ꯗ ꯀꯪꯕꯥꯏ ꯃꯅꯤꯡꯗ ꯊꯧꯖꯤꯟꯈ꯭ꯔꯦ ꯍꯥꯏꯕ ꯄꯥꯎ ꯍꯦꯛ ꯐꯪꯕꯒ ꯉꯥꯏꯍꯥꯛ ꯂꯩꯔꯒ ꯕꯣꯝ ꯄꯣꯈꯥꯏꯕꯒꯤ ꯃꯈꯣꯜ ꯇꯥꯅꯈꯤ꯫ ꯃꯁꯤꯒ ꯂꯣꯏꯅꯅ ꯅꯔꯥꯟ ꯁꯩꯅꯥ ꯃꯅꯤꯡꯗ ꯅꯣꯡꯃꯩ ꯔꯥꯎꯟ ꯈꯔ ꯀꯥꯞꯈꯤ꯫ ꯊꯧꯗꯣꯛꯇꯨꯗ ꯈꯨꯟ ꯉꯥꯛꯄꯁꯤꯡꯅ ꯈꯨꯠ ꯍꯟꯕ ꯂꯩꯈꯤꯗꯦ꯫ ꯑꯃꯔꯣꯝꯗ ꯅꯔꯥꯟ ꯁꯩꯅꯥ ꯃꯅꯤꯡ, ꯐꯨꯋꯥꯂꯥ ꯃꯅꯤꯡ ꯀꯦꯅꯦꯜ ꯃꯌꯥ ꯑꯃꯗꯤ ꯊꯝꯅꯥꯄꯣꯛꯄꯤ ꯀꯩꯐꯥꯜ ꯂꯝꯕꯤꯗ BSFꯀꯤ ꯕꯪꯀꯔ ꯁꯥꯒꯠꯂꯤ, ꯑꯗꯨꯒ ꯀꯨꯀꯤ ꯃꯤꯂꯤꯇꯦꯟꯠꯁꯤꯡꯒꯤꯁꯨ ꯑꯆꯧꯕ ꯕꯪꯀꯔꯁꯤꯡ ꯁꯥꯒꯠꯂꯛꯄꯅ ꯀꯔꯤ ꯃꯈꯥ ꯇꯧꯔꯛꯀꯗꯒꯦ ꯍꯥꯏꯅ ꯍꯪꯅꯔꯦ꯫ ꯃꯈꯥ ꯇꯥꯅ ꯈꯨꯟꯖꯥꯁꯤꯡꯅ ꯍꯥꯏ, ꯀꯦꯅꯦꯜ ꯃꯈꯣꯡ ꯐꯥꯎꯕ ꯂꯧꯗ ꯆꯠꯄ, ꯀꯥꯕ, ꯍꯥꯔ ꯆꯥꯏꯕ, ꯂꯧꯒꯤ ꯏꯁꯤꯡ ꯌꯦꯡꯕ ꯑꯃꯠꯇ ꯌꯥꯗꯦ꯫ ꯆꯠꯀꯦ ꯍꯥꯏꯔꯕꯁꯨ DC ꯅꯠꯇ꯭ꯔꯒ SPꯒꯤ ꯑꯌꯥꯕ ꯄꯨꯔꯛꯎ ꯍꯥꯏꯅ ꯊꯤꯡꯂꯤ꯫ ꯐꯧ ꯍꯨꯟꯗ꯭ꯔꯤꯉꯩꯗꯅ ꯁꯤꯐꯥꯏ ꯉꯥꯛꯂꯒ ꯍꯨꯟꯈ꯭ꯔꯦ, ꯐꯧ ꯂꯣꯛꯂꯝꯗꯥꯏꯁꯤꯡꯗꯅ ꯂꯧꯐꯝꯗ ꯀꯨꯝꯒꯦ ꯌꯥꯗ꯭ꯔꯦ꯫ BSF ꯂꯥꯛꯂꯦ, ꯆꯠꯊꯣꯛ ꯆꯠꯁꯤꯟ ꯈꯔ ꯌꯥꯔꯅꯤ ꯈꯟꯅꯔꯨꯔꯒ ꯍꯦꯟꯅ ꯑꯊꯤꯡꯕ ꯄꯤꯕꯁꯤꯗ ꯃꯤꯌꯥꯝꯅ ꯋꯥꯔꯧꯕ ꯍꯦꯟꯒꯠꯂꯛꯂꯦ꯫ ꯑꯊꯨꯕꯗ ꯅꯣꯡꯃꯩ ꯀꯥꯞꯄ ꯈꯔ ꯅꯦꯝꯂꯕꯅꯤꯅ ꯃꯄꯨꯡ ꯐꯥꯅ ꯑꯩꯈꯣꯏꯒꯤ ꯂꯧꯗ ꯆꯠꯄ ꯌꯥꯍꯟꯕꯤꯅꯕ ꯂꯧꯃꯤꯁꯤꯡꯅ ꯋꯥꯀꯠꯂꯛꯂꯦ꯫ ꯁ꯭ꯇꯦꯠ ꯑꯁꯤꯗ ꯂꯩꯔꯤꯕ ꯀꯅꯥꯒꯨꯝꯕ ꯃꯤꯑꯣꯏ ꯅꯠꯇ꯭ꯔꯒ ꯒ꯭ꯔꯨꯞꯅ ꯂꯣꯅ ꯌꯥꯗꯕ ꯃꯑꯣꯡꯗ ꯄꯥꯏꯔꯤꯕ ꯈꯨꯠꯂꯥꯏꯁꯤꯡ ꯉꯔꯥꯡꯗꯒꯤ ꯍꯧꯔꯒ ꯅꯨꯃꯤꯠ 15ꯅꯤ ꯐꯥꯎꯕꯒꯤ ꯃꯅꯨꯡꯗ ꯂꯩꯉꯥꯛꯇ ꯁꯔꯦꯟꯗꯔ ꯇꯧꯗ꯭ꯔꯕꯗꯤ ꯂꯣꯒꯤ ꯑꯣꯏꯕ ꯑꯀꯟꯕ ꯊꯕꯛ ꯂꯧꯈꯠꯂꯒꯅꯤ ꯍꯥꯏꯅ ꯃꯅꯤꯄꯨꯔꯒꯤ ꯆꯤꯐ ꯃꯤꯅꯤꯁꯇꯔ ꯑꯣꯐꯤꯁꯅ ꯊꯣꯛꯂꯛꯄ ꯆꯦꯔꯣꯜ ꯑꯃꯗ ꯈꯪꯍꯜꯂꯛꯂꯤ꯫ ꯆꯦꯔꯣꯜ ꯑꯗꯨꯒꯤ ꯃꯇꯨꯡ ꯏꯟꯅ, ꯀꯅꯥꯒꯨꯝꯕꯅ ꯅꯨꯃꯤꯠ 15ꯅꯤ ꯑꯁꯤꯒꯤ ꯃꯅꯨꯡꯗ ꯂꯣꯅ ꯌꯥꯗꯕ ꯃꯑꯣꯡꯗ ꯄꯥꯏꯕ ꯈꯨꯠꯂꯥꯏ ꯁꯔꯦꯟꯗꯔ ꯇꯧꯔꯕꯗꯤ ꯃꯗꯨ ꯇꯔꯥꯝꯅ ꯑꯣꯛꯀꯅꯤ꯫ ꯍꯥꯏꯔꯤꯕ ꯅꯨꯃꯤꯠ 15ꯅꯤ ꯑꯁꯤꯒꯤ ꯃꯇꯝ ꯂꯣꯏꯔꯕ ꯃꯇꯨꯡꯗꯗꯤ ꯁꯦꯟꯇ꯭ꯔꯦꯜ ꯐꯣꯔꯁ ꯑꯃꯁꯨꯡ ꯁ꯭ꯇꯦꯠ ꯐꯣꯔꯁꯅ ꯑꯀꯟꯕ ꯑꯣꯄꯔꯦꯁꯟ ꯆꯠꯊꯗꯨꯅ ꯈꯨꯠꯂꯥꯏꯁꯤꯡ ꯐꯒꯠꯅꯕ ꯍꯣꯠꯅꯒꯅꯤ꯫ ꯂꯣꯏꯅꯅ ꯂꯣꯅ ꯌꯥꯗꯕ ꯃꯑꯣꯡꯗ ꯈꯨꯠꯂꯥꯏ ꯄꯨꯔꯝꯕ ꯊꯦꯡꯅꯔꯕꯗꯤ ꯂꯣꯒꯤ ꯃꯇꯨꯡ ꯏꯟꯅ ꯑꯀꯟꯕ ꯊꯕꯛ ꯂꯧꯈꯠꯀꯅꯤ꯫ ꯄꯨꯂꯤꯁ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯒꯤ ꯃꯇꯨꯡ ꯏꯟꯅ, ꯍꯧꯈꯤꯕ ꯄꯨꯡ 48 ꯑꯁꯤꯗ ꯁ꯭ꯇꯦꯠ ꯑꯁꯤꯒꯤ ꯃꯐꯝ ꯈꯔꯗ ꯃꯤꯌꯥꯝ ꯊꯣꯛꯂꯛꯇꯨꯅ ꯈꯣꯡꯖꯪ ꯆꯪꯁꯤꯟꯕ ꯂꯩꯈꯤꯕꯅ ꯆꯔꯥꯡꯅꯕ ꯈꯔ ꯊꯣꯛꯂꯕꯁꯨ, ꯄꯨꯂꯤꯁꯅ ꯑꯀꯟꯕ ꯆꯦꯛꯁꯤꯟ ꯊꯧꯔꯥꯡ ꯂꯧꯈꯠꯈ꯭ꯔꯦ ꯍꯥꯏꯔꯦ꯫ ꯁꯦꯀ꯭ꯌꯨꯔꯤꯇꯤ ꯐꯣꯔꯁꯁꯤꯡꯅ ꯂꯣꯏꯖꯤꯡ ꯂꯣꯌꯥ ꯑꯃꯗꯤ ꯏꯔꯥꯡ ꯊꯣꯛꯂꯛꯄ ꯌꯥꯕ ꯃꯐꯝꯁꯤꯡꯗ, ꯃꯔꯨꯑꯣꯏꯅ ꯕꯤꯁꯅꯨꯄꯨꯔ, ꯆꯨꯔꯥꯆꯥꯟꯄꯨꯔ ꯑꯃꯗꯤ ꯊꯧꯕꯥꯜ ꯗꯤꯁꯇ꯭ꯔꯤꯛꯇ ꯊꯤꯕ ꯍꯨꯝꯕꯒꯤ ꯊꯕꯛ ꯆꯠꯊꯈꯤ꯫ ꯂꯣꯏꯅꯅ ꯅꯦꯁꯅꯦꯜ ꯍꯥꯏꯋꯦ 37 ꯑꯃꯁꯨꯡ ꯅꯦꯁꯅꯦꯜ ꯍꯥꯏꯋꯦ 2ꯗ ꯅꯣꯡꯃꯗ ꯆꯪꯗꯕ ꯌꯥꯗ꯭ꯔꯕ ꯄꯣꯠꯂꯝꯁꯤꯡ ꯄꯨꯊꯣꯔꯛꯄ ꯒꯥꯔꯤ 278 ꯑꯃꯁꯨꯡ 68 ꯑꯀꯟꯕ ꯁꯦꯀ꯭ꯌꯨꯔꯤꯇꯤꯒꯤ ꯆꯦꯛꯁꯤꯟ ꯊꯧꯔꯥꯡꯒ ꯂꯣꯏꯅꯅ ꯏꯔꯥꯡ ꯊꯣꯛꯂꯛꯄ ꯌꯥꯕ ꯃꯐꯝꯁꯤꯡꯗ ꯁꯦꯀ꯭ꯌꯨꯔꯤꯇꯤ ꯊꯝꯗꯨꯅ ꯒꯥꯔꯤꯁꯤꯡ ꯑꯄꯟꯕ ꯌꯥꯎꯗꯅ ꯆꯠꯍꯟꯅꯕ ꯍꯣꯠꯅꯈꯤ ꯍꯥꯏꯔꯦ꯫ ꯃꯅꯤꯄꯨꯔꯒꯤ ꯆꯤꯡ ꯑꯃꯁꯨꯡ ꯇꯝꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯆꯦꯛ ꯄꯣꯏꯟꯠ 133 ꯁꯦꯝꯈꯤꯕꯒ ꯂꯣꯏꯅꯅ ꯁ꯭ꯇꯦꯠ ꯑꯁꯤꯒꯤ ꯇꯣꯉꯥꯟ ꯇꯣꯉꯥꯟꯕ ꯗꯤꯁꯇ꯭ꯔꯤꯛꯇ ꯊꯣꯛꯈꯤꯕ ꯊꯧꯗꯣꯛꯁꯤꯡꯗ ꯆꯦꯟꯅꯕ ꯃꯤꯑꯣꯏ 1291 ꯔꯣꯝ ꯄꯨꯂꯤꯁꯅ ꯗꯤꯇꯦꯟ ꯇꯧꯈ꯭ꯔꯦ ꯑꯃꯗꯤ ꯃꯤꯌꯥꯝꯅ ꯂꯥꯟꯅ ꯁꯟꯗꯣꯔꯛꯂꯤꯕ ꯚꯤꯗꯤꯑꯣꯁꯤꯡ ꯑꯁꯤꯕꯨ ꯊꯥꯖꯕꯤꯗꯅꯕ ꯑꯃꯗꯤ ꯂꯨꯠ ꯇꯧꯈꯤꯕ ꯈꯨꯠꯂꯥꯏꯁꯤꯡ ꯄꯨꯂꯤꯁꯇ ꯁꯤꯟꯅꯕꯤꯅꯕ ꯑꯄꯤꯜ ꯇꯧꯔꯛꯂꯤ꯫ ꯀꯤꯁ꯭ꯇꯣꯟ ꯏꯟꯐ꯭ꯔꯥ ꯄ꯭ꯔꯥꯏꯚꯦꯠ ꯂꯤꯃꯤꯇꯦꯗ ꯀꯝꯄꯅꯤꯗ ꯖꯨꯅꯤꯌꯔ ꯏꯟꯖꯤꯅꯤꯌꯔ ꯑꯣꯏꯅ ꯊꯕꯛ ꯇꯧꯕ ꯂꯤꯂꯣꯡ ꯇꯨꯔꯦꯜ ꯑꯍꯟꯕꯤꯗꯒꯤ ꯁꯔꯨꯛ ꯈꯥꯟꯕꯨ ꯃꯁꯛ ꯃꯃꯤꯡ ꯈꯪꯗꯕ ꯃꯤꯑꯣꯏ ꯈꯔꯅ ꯐꯥꯔꯨꯔꯕ ꯇꯨꯡꯗ ꯉꯁꯤ ꯑꯌꯨꯛ ꯁꯣꯔꯥ ꯃꯌꯥꯗꯒꯤ ꯊꯧꯕꯥꯜ ꯄꯨꯂꯤꯁꯀꯤ ꯇꯤꯝ ꯑꯃꯅ ꯀꯜꯍꯧꯔꯦ ꯍꯥꯏꯔꯦ꯫ ꯍꯧꯈꯤꯕ ꯁꯦꯞꯇꯦꯝꯕꯔ 20ꯗ ꯏꯝꯐꯥꯜ ꯋꯦꯁ ꯗꯤꯁꯇ꯭ꯔꯤꯛꯀꯤ ꯄꯥꯠꯁꯣꯏ ꯄꯨꯂꯤꯁ ꯑꯃꯗꯤ ꯁꯉꯥꯏꯊꯦꯜ ꯄꯨꯂꯤꯁ ꯑꯥꯎꯠꯄꯣꯁꯇ ꯂꯩꯕ 59 GRꯒꯤ ꯑꯄꯨꯟꯕ ꯇꯤꯝ ꯑꯃꯅ ꯁꯉꯥꯏꯊꯦꯜ ꯑꯃꯗꯤ ꯂꯣꯉꯥ ꯀꯣꯏꯔꯦꯡ ꯈꯨꯟꯗ ꯀꯣꯝꯕꯤꯡ ꯑꯣꯄꯔꯦꯁꯟ ꯆꯠꯊꯕꯗ ꯈꯨꯠꯁꯨ ꯈꯨꯠꯂꯥꯏꯁꯤꯡ ꯐꯥꯒꯠꯈꯤ ꯍꯥꯏꯔꯤꯕ ꯑꯗꯨ ꯀꯔꯤꯁꯨ ꯊꯣꯛꯈꯤꯕ ꯂꯩꯇꯦ꯫ ꯄꯨꯂꯤꯁ ꯔꯤꯄꯣꯔꯠ ꯑꯃꯒꯤ ꯃꯇꯨꯡ ꯏꯟꯅ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥ ꯈꯔꯗ ꯐꯣꯡꯅꯔꯛꯂꯤꯕ ꯑꯗꯨ ꯂꯣꯉꯥ ꯀꯣꯏꯔꯦꯡꯒꯤ ꯈꯨꯟ ꯃꯅꯨꯡꯗ ꯍꯥꯏꯔꯤꯕ ꯀꯣꯝꯕꯤꯡ ꯑꯣꯄꯔꯦꯁꯟ ꯆꯠꯊꯈꯤꯕ ꯂꯩꯇꯦ ꯍꯥꯏꯅ ꯂꯣꯉꯥ ꯀꯣꯏꯔꯦꯡ ꯚꯤꯂꯦꯖ ꯑꯣꯊꯣꯔꯤꯇꯤꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏꯔꯦ꯫ ꯆꯦꯔꯣꯜ ꯑꯁꯤꯅ ꯃꯈꯥ ꯇꯥꯔꯗꯨꯅ ꯍꯥꯏ, ꯀꯣꯝꯕꯤꯡ ꯑꯣꯄꯔꯦꯁꯟ ꯇꯧꯒꯅꯤ ꯅꯠꯇ꯭ꯔꯒ ꯇꯧꯈꯤ ꯍꯥꯏꯅ ꯃꯔꯤ ꯂꯩꯅꯕꯁꯤꯡꯅ ꯚꯤꯂꯦꯖ ꯑꯣꯊꯣꯔꯤꯇꯤꯗ ꯄꯥꯎ ꯄꯤꯔꯛꯈꯤꯕ ꯅꯠꯇ꯭ꯔꯒ ꯍꯥꯏꯔꯛꯈꯤꯕ ꯑꯃꯠꯇ ꯂꯩꯇꯦ꯫ ꯂꯣꯉꯥ ꯀꯣꯏꯔꯦꯡ ꯑꯁꯤ ꯍꯧꯖꯤꯛ ꯃꯅꯤꯄꯨꯔꯗ ꯊꯣꯛꯂꯤꯕ ꯂꯥꯟ ꯑꯁꯤꯗ ꯌꯥꯎꯗꯕ, ꯏꯪꯅ ꯆꯤꯛꯅ ꯂꯩꯖꯕ ꯀꯣꯏꯔꯦꯡ ꯇ꯭ꯔꯥꯏꯕꯅ ꯈꯨꯟꯗꯥꯕ ꯑꯔꯤꯕ ꯚꯤꯂꯦꯖ ꯑꯃꯅꯤ꯫ ꯚꯤꯂꯦꯖ ꯑꯁꯤ ꯅ꯭ꯌꯨ ꯀꯩꯊꯦꯜꯃꯥꯟꯕꯤ ꯄꯨꯂꯤꯁ ꯁ꯭ꯇꯦꯁꯟꯒꯤ ꯃꯈꯥꯗ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯈꯨꯟ ꯑꯃꯅꯤ꯫ ꯂꯩꯕꯥꯛꯀꯤ ꯂꯨꯔꯕ ꯇꯥꯂꯛ ꯑꯁꯤꯗ ꯃꯅꯤꯄꯨꯔ ꯄꯨꯂꯤꯁꯀꯤ ꯑꯔꯥꯟꯕ ꯔꯤꯄꯣꯔꯠ ꯃꯇꯨꯡ ꯏꯟꯅ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥ ꯍꯥꯎꯁꯁꯤꯡꯅ ꯐꯣꯡꯂꯛꯂꯤꯕ ꯄꯥꯎ ꯑꯁꯤꯅ ꯂꯩꯕꯥꯛ ꯃꯤꯌꯥꯝꯗ ꯆꯃꯝꯅꯕ ꯑꯃ ꯄꯣꯛꯍꯟꯅꯕ ꯃꯆꯥꯛ ꯑꯃ ꯑꯣꯏꯔꯦ ꯍꯥꯏꯅ ꯆꯦꯔꯣꯜ ꯑꯁꯤꯅ ꯐꯣꯡꯗꯣꯔꯛꯂꯤ꯫ ꯀꯨꯝꯁꯤ ꯆꯍꯤꯒꯤ ꯑꯣꯏꯅ ꯂꯪꯒꯣꯜꯖꯝ ꯏꯕꯣꯌꯥꯏꯃꯗ ꯂꯝꯌꯥꯟꯕ ꯍꯤꯖꯝ ꯏꯔꯥꯋꯠ ꯂꯥꯏꯐ ꯇꯥꯏꯝ ꯑꯦꯆꯤꯚꯃꯦꯟꯠ ꯑꯦꯋꯥꯔꯗ ꯈꯨꯠꯁꯤꯟꯅꯔꯒꯅꯤ꯫ ꯂꯥꯛꯂꯤꯕ ꯁꯦꯞꯇꯦꯝꯕꯔ 26ꯀꯤ ꯑꯌꯨꯛ ꯄꯨꯡ 11ꯒ ꯃꯤꯅꯤꯠ 30 ꯇꯥꯕ ꯃꯇꯝꯗ ꯕꯤꯔꯃꯪꯒꯣꯜ ꯀꯣꯂꯦꯖ ꯊꯧꯋꯣꯝꯕꯨꯡꯗ IQAC ꯑꯃꯗꯤ ꯄꯦꯇ꯭ꯔꯤꯌꯣꯇꯤꯛ ꯔꯥꯏꯇꯔ ꯐꯣꯔꯝ ꯃꯅꯤꯄꯨꯔꯅ ꯄꯥꯡꯊꯣꯛꯀꯗꯧꯔꯤꯕ 72ꯁꯨꯕ ꯂꯝꯌꯥꯟꯕ ꯏꯔꯥꯋꯠ ꯂꯩꯈꯤꯗꯕꯒꯤ ꯅꯤꯡꯁꯤꯡ ꯊꯧꯔꯝꯗ ꯁꯦꯅꯤꯌꯔ ꯖꯔꯅꯦꯂꯤꯁ ꯑꯃꯁꯨ ꯑꯣꯏꯔꯤꯕ ꯑꯏꯕ ꯑꯃꯗꯤ ꯁꯣꯁꯤꯌꯦꯜ ꯑꯦꯛꯇꯤꯚꯤꯁ ꯂꯪꯒꯣꯜ ꯏꯕꯣꯌꯥꯏꯃꯗ ꯈꯨꯠꯁꯤꯟꯅꯔꯒꯅꯤ ꯍꯥꯏꯔꯦ꯫ ꯄꯦꯇ꯭ꯔꯤꯌꯣꯇꯤꯛ ꯔꯥꯏꯇꯔꯁ ꯐꯣꯔꯝ ꯊꯥꯗꯣꯔꯛꯄ ꯆꯦꯔꯣꯜ ꯑꯃꯗ ꯑꯏꯕ ꯑꯁꯤꯅ ꯂꯝꯌꯥꯟꯕ ꯏꯔꯥꯋꯠꯀꯤ ꯋꯥꯈꯜꯂꯣꯟꯁꯤꯡꯕꯨ ꯍꯧꯖꯤꯛꯀꯤ ꯑꯃꯗꯤ ꯇꯨꯡꯒꯤ ꯃꯤꯔꯣꯜꯒꯤꯗꯃꯛ ꯍꯟꯕ ꯂꯩꯇꯅ ꯍꯣꯠꯅꯔꯤꯕ ꯊꯕꯛ ꯊꯧꯔꯝ ꯑꯁꯤꯕꯨ ꯁꯤꯡꯊꯥꯕ ꯑꯃꯗꯤ ꯁꯛ ꯈꯪꯕ ꯎꯠꯄ ꯑꯣꯏꯅ ꯀꯨꯝꯁꯤ ꯆꯍꯤꯒꯤ ꯑꯣꯏꯅ ꯃꯍꯥꯛꯄꯨ ꯃꯅꯥ ꯑꯁꯤ ꯄꯤꯅꯕ ꯈꯟꯒꯠꯄꯅꯤ꯫ ꯃꯅꯥ ꯄꯤꯊꯣꯛꯄꯒꯤ ꯊꯧꯔꯝ ꯑꯗꯨꯗ ꯗꯣꯛꯇꯔ ꯑꯍꯨꯡꯁꯪꯕꯝ ꯁꯨꯔꯦꯟꯖꯤꯠ ꯁꯤꯡꯅ ꯑꯊꯣꯏꯕ ꯃꯤꯊꯨꯡꯂꯦꯟ, ꯄꯦꯇ꯭ꯔꯤꯌꯣꯇꯤꯛ ꯔꯥꯏꯇꯔ ꯐꯣꯔꯝ ꯃꯅꯤꯄꯨꯔꯒꯤ ꯄ꯭ꯔꯁꯤꯗꯦꯟꯠ ꯅꯥꯎꯔꯣꯏꯕꯝ ꯈꯝꯕ ꯂꯨꯋꯥꯡꯅ ꯊꯧꯔꯝ ꯃꯄꯨ ꯑꯃꯗꯤ ꯕꯤꯔꯃꯪꯒꯣꯜ ꯀꯣꯂꯦꯖꯀꯤ IQACꯒꯤ ꯀꯣꯑꯣꯔꯗꯤꯅꯦꯇꯔ ꯗꯣꯛꯇꯔ ꯁꯂꯥꯝ ꯔꯥꯖꯦꯁ ꯁꯤꯡꯅ ꯑꯈꯟꯅꯕ ꯃꯤꯊꯨꯡꯂꯦꯟ ꯑꯣꯏꯅ ꯁꯔꯨꯛ ꯌꯥꯒꯅꯤ ꯍꯥꯏꯔꯦ꯫ ꯑꯌꯨꯁꯃꯥꯟ ꯚꯥꯕ ꯀꯦꯝꯄꯦꯟꯒꯤ ꯃꯈꯥꯗ Indian Red Cross Society Imphal West District ꯑꯃꯗꯤ ꯗꯤꯄꯥꯔꯠꯃꯦꯟꯠ ꯑꯣꯐ ꯇ꯭ꯔꯥꯟꯁꯐ꯭ꯌꯨꯖꯟ ꯃꯦꯗꯤꯁꯤꯟ ꯔꯤꯝꯁꯀ ꯈꯨꯠꯁꯝꯅꯗꯨꯅ ꯅꯣꯡꯃꯒꯤ ꯑꯣꯏꯕ ꯕ꯭ꯂꯗ ꯗꯣꯅꯦꯁꯟ ꯀꯦꯝꯞ ꯑꯃ ꯉꯁꯤ ꯔꯤꯝꯁ ꯕ꯭ꯂꯗ ꯕꯦꯡꯛꯗ ꯄꯥꯡꯊꯣꯛꯈ꯭ꯔꯦ꯫ ꯕ꯭ꯂꯗ ꯗꯣꯅꯦꯁꯟ ꯀꯦꯝꯞ ꯑꯗꯨꯗ ꯃꯔꯤ ꯂꯩꯅꯅ Indian Red Cross Society Imphal West District Branchꯀꯤ chairman ꯐꯨꯟꯗꯣꯡꯕꯝ ꯖꯗꯨꯅ ꯍꯥꯏ, ꯃꯇꯝ ꯑꯃꯗꯗꯤ ꯏ ꯄꯤꯕꯒꯤ ꯊꯕꯛ ꯑꯁꯤ ꯃꯤꯌꯥꯝꯅ ꯌꯥꯝꯅ ꯀꯤꯅꯔꯝꯃꯤ꯫ ꯍꯧꯖꯤꯛꯀꯤ ꯃꯇꯝꯗꯗꯤ ꯀꯨꯝꯍꯩ ꯑꯃ ꯊꯣꯛꯂꯛꯄ ꯃꯇꯝꯗ ꯅꯠꯇꯅ ꯏꯄꯣꯛ ꯅꯨꯃꯤꯠ ꯂꯥꯛꯄꯗꯁꯨ ꯏ ꯑꯗꯨꯃꯛ ꯄꯤꯅꯔꯤ ꯍꯥꯏꯈꯤ꯫ ꯏ ꯄꯤꯕꯒꯤ ꯆꯥꯡ ꯋꯥꯡꯈꯠꯂꯛꯄ ꯑꯁꯤ ꯌꯥꯝꯅ ꯐꯕ ꯈꯣꯡꯊꯥꯡ ꯑꯃꯅꯤ, ꯑꯗꯨꯕꯨ ꯍꯧꯖꯤꯛ ꯉꯁꯤ ꯄꯥꯡꯊꯣꯛꯂꯤꯕ ꯗꯣꯅꯦꯁꯟ ꯑꯁꯤꯗꯤ ꯀꯅꯥꯒꯨꯝꯕ ꯑꯃꯅ ꯏꯒꯤ ꯑꯋꯥꯠꯄ ꯂꯥꯛꯄ ꯃꯇꯝꯗ ꯏꯒꯤ ꯑꯋꯥꯠꯄ ꯑꯗꯨ ꯃꯦꯟꯈꯠꯄ ꯉꯝꯅꯕ ꯕ꯭ꯂꯗ ꯕꯦꯡꯛꯗ ꯊꯝꯗꯨꯅ ꯏ ꯋꯥꯠꯂꯛꯄ ꯃꯇꯝꯗ ꯂꯧꯕ ꯌꯥꯅꯕ ꯁꯤꯟꯕꯅꯤ꯫ ꯂꯣꯏꯅꯅ ꯏ ꯂꯧꯕ ꯃꯇꯝꯗ ꯃꯗꯨꯒꯤ ꯃꯍꯨꯠ ꯑꯃ ꯊꯝꯅꯝꯗꯨꯅ ꯏꯒꯤ ꯑꯋꯥꯠꯄ ꯂꯩꯍꯜꯂꯣꯏꯁꯤ ꯍꯥꯏꯔꯦ꯫ ꯃꯈꯥ ꯇꯥꯅ ꯏꯒꯤ ꯑꯋꯥꯠꯄ ꯂꯩꯔꯕꯁꯨ ꯏ ꯄꯤꯅꯕ ꯔꯦꯗ ꯀ꯭ꯔꯣꯁ ꯁꯣꯁꯥꯏꯇꯤꯅ ꯃꯇꯝ ꯄꯨꯝꯅꯃꯛꯇ ꯁꯦꯝ ꯁꯥꯗꯨꯅ ꯂꯩꯔꯤ ꯍꯥꯏꯅꯁꯨ ꯐꯣꯡꯗꯣꯛꯈꯤ꯫ ꯃꯁꯤ ꯏꯟꯗꯤꯌꯥꯟ ꯔꯦꯗ ꯀ꯭ꯔꯣꯁ ꯁꯣꯁꯥꯏꯇꯤ ꯏꯝꯐꯥꯜ ꯋꯦꯁ ꯕ꯭ꯔꯥꯟꯁꯅ ꯁꯤꯟꯖꯕꯅꯤ꯫ ꯃꯁꯤ ꯍꯧꯖꯤꯛ ꯍꯧꯖꯤꯛ ꯚꯥꯔꯠꯀꯤ ꯃꯐꯝ ꯈꯨꯗꯤꯡꯃꯛꯇ ꯄꯥꯡꯊꯣꯛꯏꯕ ꯁꯦꯕꯥ ꯄꯈꯋꯥꯔꯥꯅ ꯁꯦꯞꯇꯦꯝꯕꯔꯒꯤ ꯇꯥꯡ 17ꯇꯒꯤꯅ ꯑꯣꯛꯇꯣꯕꯔꯒꯤ ꯇꯥꯡ 2 ꯐꯥꯎ ꯄꯥꯡꯊꯣꯛꯀꯗꯧꯔꯤꯕ, ꯚꯥꯔꯠ ꯄꯨꯝꯕ ꯄꯥꯡꯊꯣꯛꯀꯗꯧꯔꯤꯕ ꯑꯩꯈꯣꯏꯒꯤ ꯔꯛꯇꯗꯥꯟ ꯃꯍꯥꯗꯥꯟ ꯍꯥꯏꯕ ꯑꯩꯈꯣꯏꯒꯤ ꯏꯒꯤ ꯗꯥꯟ ꯇꯧꯕꯁꯤꯅ ꯈ꯭ꯋꯥꯏꯗꯒꯤ ꯍꯦꯟꯅ ꯆꯥꯎꯕ ꯑꯊꯣꯏꯕ ꯗꯥꯟꯅꯤ ꯍꯥꯏꯕꯁꯤꯒꯤ ꯄꯥꯟꯗꯝꯁꯤꯒꯤ ꯃꯈꯥꯗ ꯑꯩꯈꯣꯏ ꯏꯝꯐꯥꯜ ꯋꯦꯁ ꯗꯤꯁꯇ꯭ꯔꯤꯛ ꯕ꯭ꯔꯥꯟꯁꯅ ꯁꯤꯟꯖꯔꯒ ꯍꯥꯏꯔꯤꯕ ꯕ꯭ꯂꯗ ꯗꯣꯅꯦꯁꯟ ꯀꯦꯝꯞ ꯑꯁꯤ ꯄꯥꯡꯊꯣꯛꯆꯕꯅꯤ꯫ ꯕ꯭ꯂꯗ ꯗꯣꯅꯦꯁꯟ ꯇꯧꯕꯁꯦ ꯑꯩꯈꯣꯏ ꯔꯦꯗ ꯀ꯭ꯔꯣꯁ ꯁꯣꯁꯥꯏꯇꯤꯅ ꯉꯥꯛꯇ ꯁꯤꯜꯂꯒ ꯇꯧꯔꯝꯃꯤ꯫ ꯑꯗꯨꯒ ꯍꯧꯖꯤꯛꯅ ꯑꯃꯨꯛ ꯃꯌꯥꯝꯅ ꯑꯩꯈꯣꯏꯅ ꯁꯨꯝ ꯆꯥꯡ ꯅꯥꯏꯅ ꯁꯤꯜꯂꯛꯄꯗꯒꯤꯗꯤ ꯃꯌꯥꯝꯁꯤꯡꯁꯦ ꯍꯧꯖꯤꯛꯀꯤ ꯕ꯭ꯂꯗ ꯗꯣꯅꯦꯁꯟ ꯇꯧꯕꯒꯤ ꯑꯀꯤꯕ ꯂꯩꯔꯛꯇ꯭ꯔꯦ꯫ ꯂꯣꯏꯅꯅ ꯇꯣꯉꯥꯟ ꯇꯣꯉꯥꯟꯕ NGOꯁꯤꯡ, ꯑꯗꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯑꯗꯒꯤ ꯑꯇꯣꯞ ꯑꯇꯣꯞꯄ ꯃꯤꯑꯣꯏꯁꯤꯡꯅ ꯃꯁꯥꯒꯤ ꯑꯩꯈꯣꯏ ꯕꯥꯔꯗꯦ ꯄꯥꯔꯇꯤꯗ ꯅꯠꯇ꯭ꯔꯒ ꯑꯩꯈꯣꯏꯒꯤ ꯂꯨꯍꯣꯡꯕꯒꯤ ꯅꯤꯡꯁꯤꯡ ꯊꯧꯔꯝꯒꯨꯝꯕꯗ ꯁꯤꯗ ꯂꯣꯏꯅꯃꯛꯅ ꯇꯧꯅꯔꯦ꯫ ꯚꯦꯂꯦꯟꯇꯥꯏꯟ ꯗꯦ ꯐꯥꯎꯗ ꯍꯧꯖꯤꯛꯇꯤ ꯕ꯭ꯂꯗ ꯗꯣꯅꯦꯁꯟ ꯑꯁꯤ ꯁꯤꯟꯕꯤꯔꯦ, ꯃꯥꯏ ꯃꯥꯏꯒꯤ ꯒ꯭ꯔꯨꯞ ꯁꯔꯀꯜ, ꯐ꯭ꯔꯦꯟ ꯁꯔꯀꯜ ꯊꯤꯔꯒ꯫ ꯀꯪꯂꯩꯄꯥꯛ ꯀꯟꯕ ꯂꯨꯞꯅ ꯁꯣꯃꯥ ꯂꯥꯏꯁ꯭ꯔꯝꯗ ꯑꯊꯤꯡꯕ ꯊꯝꯂꯤꯕ ꯑꯁꯤ ꯌꯥꯅꯤꯡꯗꯦ꯫ ꯐꯤꯂꯝ ꯐꯣꯔꯝꯅ ꯀꯔꯤꯒꯨꯝꯕ ꯑꯃꯠꯇꯗ ꯁꯣꯃꯥꯗ ꯑꯊꯤꯡꯕ ꯂꯩꯇꯦ ꯍꯥꯏꯅ ꯍꯥꯏꯈ꯭ꯔꯦ꯫ ꯋꯥꯐꯝ ꯑꯁꯤ ꯉꯔꯥꯡ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯃꯤꯁꯤꯡꯒ ꯎꯅꯕ ꯑꯃꯗ ꯐꯤꯂꯝ ꯐꯣꯔꯝ ꯃꯅꯤꯄꯨꯔꯒꯤ ꯆꯦꯌꯔꯃꯦꯟ ꯂꯥꯏꯃꯔꯦꯝ ꯁꯨꯔꯖꯀꯥꯟꯇ ꯁꯔꯃꯅ ꯍꯥꯏꯈꯤꯕꯅꯤ꯫ ꯁꯨꯔꯖꯀꯥꯟꯇꯅ ꯃꯈꯥ ꯇꯥꯅ ꯍꯥꯏꯈꯤꯕꯗ, ꯁꯣꯃꯥ ꯂꯥꯏꯁ꯭ꯔꯝꯒ ꯐꯣꯟꯗ ꯋꯥꯔꯤ ꯁꯥꯟꯅꯕꯗ ꯐꯤꯂꯝ ꯐꯣꯔꯝ ꯃꯅꯤꯄꯨꯔꯅ ꯌꯥꯎ ꯅꯠꯇ꯭ꯔꯒ ꯌꯥꯎꯒꯅꯨ ꯍꯥꯏꯕ ꯉꯝꯗꯦ, ꯇꯧꯕꯇꯕꯨ ꯑꯗꯨꯒꯨꯝꯕ ꯃꯃꯜ ꯌꯥꯝꯂꯕ ꯄ꯭ꯂꯦꯠꯐꯣꯔꯝ ꯑꯗꯨ ꯈꯨꯗꯣꯡꯆꯥꯕ ꯂꯧꯔꯒ ꯃꯅꯤꯄꯨꯔꯗ ꯊꯣꯛꯂꯤꯕ ꯏꯔꯥꯡ ꯑꯁꯤꯒ ꯃꯔꯤ ꯂꯩꯅꯅ ꯅꯣꯔꯠ ꯏꯁꯇ ꯂꯩꯔꯤꯕ ꯑꯃꯗꯤ ꯏꯟꯗꯤꯌꯥꯗ ꯂꯩꯔꯤꯕ ꯃꯤꯄꯨꯝ ꯈꯨꯗꯤꯡꯃꯛꯇ ꯄꯥꯎꯗꯝꯃꯨ ꯑꯃꯗꯤ ꯂꯩꯈꯤꯗ꯭ꯔꯕꯁꯤꯡꯕꯨ ꯑꯋꯥꯕ ꯐꯣꯡꯗꯣꯛꯄꯤꯌꯨ ꯍꯥꯏꯈꯤ꯫ ꯃꯈꯥ ꯇꯥꯅ ꯁꯨꯔꯖꯀꯥꯟꯇꯅ ꯍꯥꯏꯈꯤꯕꯗ, ꯁꯣꯃꯥ ꯅꯪꯅ ꯆꯠꯂꯤꯕ ꯑꯗꯨ ꯐꯦꯁꯟ ꯁꯣꯔꯥ ꯍꯥꯏꯅ ꯍꯪꯕꯗ, ꯁꯣꯃꯥꯅ ꯅꯠꯇꯦ, ꯀꯜꯆꯔꯦꯜ ꯑꯦꯛꯁꯆꯦꯟꯖꯅꯤ, ꯐꯦꯁꯟ ꯁꯣꯗ ꯃ꯭ꯌꯨꯖꯤꯛ ꯊꯥꯔꯒ ꯆꯠꯄ ꯑꯗꯨ ꯅꯠꯇꯦ, ꯃꯁꯤꯗꯤ ꯀꯜꯆꯔꯦꯜꯒꯤ ꯑꯣꯏꯕ ꯊꯧꯔꯝ ꯑꯃꯅꯤ ꯍꯥꯏꯅ ꯍꯥꯏꯔꯛꯈꯤ꯫ ꯑꯃꯔꯣꯝꯗ, ꯁꯤꯟ ꯑꯦꯛꯇꯔ ꯒꯤꯜ ꯃꯅꯤꯄꯨꯔꯒꯤ ꯁꯦꯀ꯭ꯔꯦꯇꯔꯤ ꯒꯨꯔꯨꯃꯌꯨꯝ ꯕꯣꯅꯤ ꯁꯔꯃꯅ ꯍꯥꯏꯈꯤꯕꯗ, ꯇꯥꯡ 16ꯇ KKLꯅ ꯆꯦ ꯊꯥꯔꯛꯈꯤꯕ ꯂꯩꯇꯦ, ꯐꯣꯟꯒꯤ ꯈꯨꯠꯊꯥꯡꯗ ꯋꯥꯔꯤ ꯁꯥꯟꯅꯕ ꯃꯇꯝꯗ ꯋꯥꯔꯣꯏꯁꯤꯟ ꯑꯃꯗꯤ ꯄꯥꯎꯈꯨꯝ ꯄꯤꯔꯛꯈꯤꯕꯁꯨ ꯂꯩꯇꯦ꯫ ꯃꯗꯨꯒꯤ ꯃꯇꯨꯡ ꯇꯥꯔꯛꯄꯗ ꯁꯣꯁꯤꯌꯦꯜ ꯃꯦꯗꯤꯌꯥ ꯑꯃ ꯑꯣꯏꯔꯤꯕ FBꯗ KKLꯅ ꯇꯥꯡ 18ꯗ ꯁꯣꯃꯥ ꯂꯥꯏꯁ꯭ꯔꯝꯕꯨ ꯆꯍꯤ 3 ꯐꯤꯂꯝ ꯀꯨꯝꯕ ꯊꯤꯡꯂꯦ, ꯐꯤꯂꯝꯒꯤ ꯑꯣꯏꯕ ꯊꯕꯛ ꯊꯧꯔꯝꯗ ꯌꯥꯎꯕ ꯌꯥꯔꯣꯏ ꯍꯥꯏꯅ ꯍꯥꯟꯅ ꯊꯤꯡꯖꯤꯜꯂꯕ ꯃꯇꯨꯡ, ꯐꯤꯂꯝ ꯐꯣꯔꯝ ꯃꯅꯤꯄꯨꯔ ꯑꯃꯗꯤ ꯑꯦꯛꯇꯔ ꯒꯤꯜ ꯃꯅꯤꯄꯨꯔꯗ ꯇꯥꯡ 19ꯗ ꯆꯦ ꯌꯧꯔꯛꯂꯤꯕ ꯑꯁꯤ ꯐꯤꯂꯝ ꯐꯣꯔꯝ ꯃꯅꯤꯄꯨꯔꯒꯤ ꯑꯄꯨꯟꯕ ꯑꯦꯄꯦꯛꯁ ꯕꯣꯗꯤꯁꯤꯡꯒꯤ ꯍꯛ ꯑꯁꯤ KKLꯅ ꯀꯔꯤꯒꯨꯝꯕ ꯑꯃꯠꯇ ꯈꯟꯕꯤꯗꯅ ꯍꯥꯟꯅ ꯄ꯭ꯂꯥꯟ ꯁꯤꯜꯂꯒ ꯍꯥꯟꯅ ꯊꯤꯡꯖꯤꯜꯂꯕ ꯃꯇꯨꯡ ꯀꯛꯊꯠꯂꯒ ꯅꯥꯞ ꯑꯣꯜꯂꯒ ꯊꯥꯗꯣꯔꯛꯄ ꯑꯁꯤ ꯌꯥꯅꯤꯡꯗꯦ꯫ ꯂꯨꯈ꯭ꯔꯕ ꯇꯥꯟꯐꯝ ꯑꯁꯤꯗ ꯐꯤꯂꯝ ꯇꯧꯖꯔꯤꯕꯁꯤꯡꯕꯨ ꯂꯥꯟꯅ ꯎꯅꯕ ꯍꯣꯠꯅꯔꯛꯂꯤꯕ ꯑꯁꯤ ꯂꯥꯏꯕꯛ ꯊꯤꯕꯅꯤ꯫ ꯍꯧꯔꯛꯂꯤꯕ ꯏꯔꯥꯡ ꯑꯁꯤꯗꯁꯨ ꯂꯩꯕꯥꯛꯀꯤꯗꯃꯛ ꯐꯤꯂꯝ ꯀꯨꯝꯂꯤꯕꯁꯤꯡꯅ ꯑꯆꯧꯕ ꯊꯧꯗꯥꯡ ꯂꯧꯗꯨꯅ ꯑꯉꯝꯕ ꯊꯥꯛꯇ ꯍꯣꯠꯅꯔꯤꯕꯅꯤ ꯍꯥꯏꯈꯤ꯫ ꯅꯪꯅ ꯇꯧꯗꯣꯏꯗꯣ ꯐꯦꯁꯟ ꯁꯣꯔꯥ ꯍꯥꯏꯕꯗ, ꯅꯠꯇꯦ ꯀꯀꯥ, ꯀꯜꯆꯔꯦꯜ ꯑꯦꯛꯁꯆꯦꯟꯖꯅꯤ, ꯔꯤꯆꯨꯋꯦꯜ ꯑꯦꯛꯁꯆꯦꯟꯖꯅꯤ꯫ ꯐꯦꯁꯟ ꯁꯣ ꯑꯣꯏꯅ ꯁꯤꯗꯩꯗ ꯃ꯭ꯌꯨꯖꯤꯛ ꯊꯥꯔꯒ ꯊꯦꯛꯇꯅ ꯆꯠꯄꯗꯨ ꯅꯠꯇꯦ꯫ ꯁꯤꯗꯤ ꯔꯤꯆꯨꯋꯦꯜ ꯀꯜꯆꯔꯦꯜ ꯑꯦꯛꯁꯆꯦꯟꯖꯅꯤ ꯃꯥꯅ ꯍꯥꯏꯅꯤ꯫ ꯑꯗꯨꯗꯤ ꯀꯩ ꯋꯥꯈꯜ ꯇꯥꯔꯦ? ꯑꯣ, ꯑꯩꯅ ꯇꯧꯔꯒ ꯃꯥ ꯐꯣꯟ ꯊꯝꯃꯦ, ꯑꯗꯨꯒ ꯑꯩꯅ ꯑꯃꯨꯛ ꯀꯣꯜ ꯕꯦꯛ ꯇꯧꯔꯦ KKLꯒꯤ ꯏꯅꯥꯎꯗꯨꯗ꯫ ꯑꯩ ꯃꯉꯣꯟꯗ ꯄꯥꯎꯁꯤꯡꯁꯦ ꯇꯝꯃꯦ꯫ ꯅꯣꯏꯅ ꯈꯜꯂꯤꯗꯨ ꯂꯥꯜꯂꯤ, ꯑꯗꯨꯒ 11 ꯑꯋꯥꯔꯗ ꯁ꯭ꯇꯦꯖꯇ ꯊꯣꯛꯑꯝꯗꯥꯏꯗ ꯁꯣꯃꯥ ꯊꯤꯡꯉꯨ ꯍꯥꯏꯕꯁꯤꯗꯤ ꯏꯝꯄꯣꯁꯤꯕꯜ꯫ ꯁꯤ ꯑꯩꯈꯣꯏꯒꯤ ꯍꯛ ꯂꯩꯇꯦ, ꯔꯥꯏꯠ ꯂꯩꯇꯦ, ꯊꯤꯡꯕ ꯉꯝꯗꯦ꯫ ꯑꯗꯨꯅ ꯇꯧꯔꯤꯕ ꯊꯕꯛꯁꯤꯁꯨ ꯂꯩꯕꯥꯛꯀꯤ ꯌꯥꯝꯅ ꯐꯖꯕ ꯃꯤꯃꯥꯡ ꯊꯣꯛꯄꯗ ꯂꯦꯝꯖꯅꯤꯡꯉꯥꯏ ꯑꯣꯏꯕ ꯑꯗꯨꯒꯨꯝꯕ ꯄ꯭ꯂꯦꯠꯐꯣꯝ ꯑꯃ ꯐꯪꯕꯅꯤ꯫ ꯁꯤ ꯑꯩꯅ ꯅꯪꯅ ꯍꯦꯛꯇ ꯐꯪꯕ ꯌꯥꯕ ꯄ꯭ꯂꯦꯠꯐꯣꯝ ꯅꯠꯇꯦ꯫ ꯃꯁꯤꯗ ꯊꯤꯡꯗꯣꯛ ꯊꯤꯡꯖꯤꯟꯒꯤ ꯋꯥꯗꯨ ꯇꯣꯛꯁꯤ꯫ ꯅꯪ ꯋꯥꯔꯤ ꯁꯥꯒꯦ ꯍꯥꯏꯔꯒꯅ ꯑꯦꯛꯇꯔ ꯒꯤꯜꯁꯀꯤ ꯏꯌꯥꯝꯕ ꯇꯥꯃꯣ ꯂꯣꯀꯦꯟ, ꯃꯥ ꯄ꯭ꯔꯁꯤꯗꯦꯟꯅꯤ, ꯃꯉꯣꯟꯗ ꯋꯥꯔꯤ ꯁꯥꯕꯤꯌꯨ꯫ ꯃꯁꯤꯗꯤ ꯐꯤꯂꯝ ꯐꯣꯔꯝ ꯊꯤꯡꯕꯒꯤ ꯔꯥꯏꯠ ꯂꯩꯇꯦ꯫ ꯒꯤꯜ ꯒꯤꯜ ꯍꯥꯏꯕ ꯑꯃ ꯂꯩꯔꯤ꯫ ꯑꯗꯨꯒꯤ ꯃꯥꯒꯤ ꯀꯜꯆꯔ ꯒꯤꯜꯗꯨꯗꯤ ꯑꯦꯛꯇꯔ ꯒꯤꯜꯁꯀꯤ ꯄ꯭ꯔꯁꯤꯗꯦꯟꯗꯁꯨ ꯅꯣꯂꯦꯖ ꯊꯝꯕꯤꯌꯨ ꯍꯥꯏꯕ ꯑꯩꯈꯣꯏ ꯏꯌꯥꯝꯕ ꯂꯣꯀꯦꯟꯒ ꯋꯥꯔꯤ ꯁꯥꯈꯤꯕꯅꯤ꯫ ꯗꯦꯠ 18ꯁꯤꯗ KKLꯅ ꯁꯣꯁꯤꯌꯦꯜ ꯃꯦꯗꯤꯌꯥꯒꯤ ꯈꯨꯠꯊꯥꯡꯗ ꯊꯥꯗꯣꯔꯛꯇꯅ ꯃꯅꯤꯄꯨꯔ ꯄꯨꯝꯕꯅ ꯎꯕꯤꯈ꯭ꯔꯦ꯫ ꯑꯗꯨꯒ ꯑꯩꯈꯣꯏꯅ ꯑꯦꯛꯇꯔ ꯒꯤꯜꯒꯤ ꯃꯥꯏꯀꯩꯗꯒꯤ ꯅꯨꯃꯤꯠꯇꯨꯒꯤ ꯅꯨꯡꯗꯥꯡꯗ ꯑꯩꯈꯣꯏ ꯄ꯭ꯔꯦꯁ ꯀꯟꯐꯔꯦꯟꯁ ꯑꯃ ꯀꯧꯔꯅꯤ ꯍꯥꯏꯗꯅ ꯑꯩꯈꯣꯏꯁꯨ ꯑꯃꯨꯛ ꯑꯩꯈꯣꯏꯒꯤ ꯁꯔꯀꯨꯂꯔ ꯊꯣꯛꯑꯦ꯫ ꯁꯔꯀꯨꯂꯔꯗꯨ ꯑꯣꯐꯤꯁꯤꯌꯦꯜ ꯑꯣꯏꯅ ꯊꯣꯛꯄ ꯁꯔꯀꯨꯂꯔꯅꯤ꯫ ꯃꯗꯨ ꯇꯣꯉꯥꯟ ꯇꯣꯉꯥꯟꯕ ꯁꯣꯁꯤꯌꯦꯜ ꯃꯦꯗꯤꯌꯥ ꯄ꯭ꯂꯦꯠꯐꯣꯝꯁꯤꯡꯗ ꯌꯧꯔꯛꯑꯦ꯫ ꯑꯗꯨꯒꯤ ꯔꯤꯌꯦꯛꯁꯟ ꯑꯣꯏꯕ ꯌꯥꯏ꯫ ꯅꯨꯡꯗꯥꯡꯗꯨꯗ KKLꯒꯤ ꯁꯥꯏꯠꯇꯒꯤ ꯑꯩꯈꯣꯏꯗ ꯐꯣꯟ ꯇꯧꯔꯛꯈꯤꯕꯗꯤ ꯂꯩ꯫ ꯑꯗꯨꯗꯁꯨ ꯀꯟꯀ꯭ꯂꯨꯖꯟ ꯑꯃꯠꯇ ꯂꯩꯇꯦ꯫ ꯅꯣꯡꯉꯥꯜꯂꯒ ꯆꯦ ꯑꯣꯏꯅ ꯂꯥꯛꯑꯦ꯫ ꯐꯤꯂꯝ ꯐꯣꯔꯝ ꯃꯅꯤꯄꯨꯔꯗ ꯊꯥꯔꯛꯄ ꯆꯦ ꯑꯗꯨ ꯀꯣꯄꯤ ꯇꯨ ꯑꯦꯛꯇꯔ ꯒꯤꯜ ꯃꯅꯤꯄꯨꯔꯗ ꯌꯧꯔꯛꯑꯦ꯫ ꯁꯣꯃꯥꯒꯤ ꯃꯊꯛꯇ ꯆꯞ ꯆꯥꯕ ꯑꯦꯛꯁꯟ ꯂꯧꯈꯠꯄꯤꯌꯨ ꯍꯥꯏꯕ ꯆꯦꯔꯣꯜ ꯑꯃ ꯇꯥꯡ 19ꯗ ꯑꯩꯈꯣꯏꯗ ꯆꯦ ꯑꯣꯏꯅ ꯂꯥꯛꯈꯤꯕꯁꯦ꯫ ꯕꯦꯟꯗꯨꯗꯤ ꯇꯥꯡ 18ꯗ ꯇꯧꯊꯣꯛꯈ꯭ꯔꯦ ꯍꯥꯟꯅ ꯃꯣꯏꯅ꯫ ꯑꯩꯈꯣꯏꯗ ꯁꯣꯃꯥꯒꯤ ꯃꯊꯛꯇ ꯑꯦꯛꯁꯟ ꯂꯧꯈꯠꯄꯤꯌꯨ ꯍꯥꯏꯁꯤꯅ ꯇꯥꯡ 19ꯗ ꯂꯥꯛꯑꯦ꯫ ꯑꯩꯈꯣꯏ ꯐꯤꯂꯝ ꯐꯣꯔꯝ ꯑꯦꯄꯦꯛꯁ ꯕꯣꯗꯤꯅꯤ, ꯒꯤꯜ ꯑꯦꯁꯣꯁꯤꯌꯦꯁꯟ ꯃꯌꯥꯝ ꯑꯃ ꯄꯨꯟꯁꯤꯜꯂꯒ ꯑꯃꯤꯛ ꯌꯥꯎꯅ ꯑꯩꯈꯣꯏ ꯑꯄꯨꯟꯕꯒꯤ ꯕꯣꯗꯤꯅꯤ꯫ ꯑꯦꯄꯦꯛꯁ ꯕꯣꯗꯤꯁꯤꯒꯤ ꯔꯥꯏꯠꯁ, ꯑꯩꯈꯣꯏꯒꯤ ꯍꯛ ꯍꯥꯏꯖꯕ ꯇꯥꯔꯦ, ꯃꯁꯤ KKLꯅ ꯀꯩꯝꯇ ꯈꯟꯕꯤꯗꯅ ꯍꯥꯟꯅ ꯄꯅꯤꯁꯃꯦꯟ ꯄꯤꯊꯣꯛ ꯂꯣꯏꯔꯀꯥꯟꯗ ꯀꯛꯊꯠꯂꯒ ꯀꯣꯟꯅ ꯅꯥꯠ ꯂꯧꯕꯒꯤ ꯃꯑꯣꯡꯁꯦ, ꯃꯁꯤꯃ ꯑꯩꯈꯣꯏ ꯑꯦꯛꯇꯔ ꯒꯤꯜꯒꯤ ꯁꯥꯏꯠꯇꯒꯤꯁꯨ ꯊꯃꯣꯏ ꯁꯣꯛꯅ ꯌꯥꯅꯤꯡꯗꯕ ꯐꯣꯡꯗꯣꯛꯆꯔꯤ꯫ Manipuri Language Protection Coordination Committee, MLPCC ꯑꯃꯗꯤ Manipuri Youth Front of Assam ꯃꯩꯐꯥꯅ ꯄꯨꯟꯅ ꯉꯔꯥꯡ ꯀꯣꯟꯖꯦꯡ ꯂꯩꯀꯥꯏ ꯃꯅꯤꯄꯨꯔꯤ ꯒꯦꯁ ꯍꯥꯎꯁꯇ ꯀꯧꯈꯤꯕ ꯃꯤꯌꯥꯝꯒꯤ ꯃꯤꯐꯝꯗ MLPCCꯒꯤ ꯆꯦꯌꯔꯃꯦꯟ ꯗꯣꯛꯇꯔ KN ꯆꯥꯟ, ꯃꯀꯥꯜꯒꯤ ꯆꯦꯌꯔꯃꯦꯟ RK ꯁꯅꯥꯍꯜ, ꯑꯔꯥꯝꯕꯝ ꯒꯧꯔꯣ ꯒꯣꯄꯥꯜꯅ ꯁꯔꯨꯛ ꯌꯥꯈ꯭ꯔꯦ꯫ ꯃꯤꯐꯝ ꯑꯗꯨꯗ ꯇꯤꯟꯈꯤꯕ ꯃꯌꯥꯝꯅ ꯐꯣꯡꯗꯣꯛꯈꯤꯕꯗ, 1980ꯗ ꯃꯅꯤꯄꯨꯔ ꯁꯔꯀꯥꯔꯅ ꯑꯌꯥꯕ ꯄꯤꯈ꯭ꯔꯕ ꯃꯤꯇꯩ ꯃꯌꯦꯛ 27 ꯑꯁꯤ ꯍꯧꯖꯤꯛ ꯍꯧꯖꯤꯛ ꯃꯅꯤꯄꯨꯔꯗ ꯌꯨꯅꯤꯚꯔꯁꯤꯇꯤ ꯊꯥꯛ ꯐꯥꯎꯕ ꯇꯝꯅꯕ ꯍꯧꯗꯨꯅ ꯃꯅꯤꯄꯨꯔꯒꯤ ꯅ꯭ꯌꯨꯁꯄꯦꯄꯔ ꯑꯃꯗꯤ ꯂꯥꯏꯔꯤꯛꯁꯤꯡꯁꯨ ꯏꯕ ꯍꯧꯔꯛꯇꯨꯅ ꯉꯁꯤꯗꯤ ꯑꯁꯥꯝ ꯌꯨꯅꯤꯚꯔꯁꯤꯇꯤꯗ MA ꯇꯝꯕꯗ ꯑꯌꯥꯕ ꯄꯤꯗꯨꯅ ꯇꯝꯕ ꯍꯧꯈ꯭ꯔꯦ꯫ MLPCCꯅ ꯆꯍꯤ ꯑꯁꯤꯒꯤ ꯑꯦꯄ꯭ꯔꯤꯜ 19ꯗ ꯑꯁꯥꯝꯒꯤ education minister doctor Ranoj Pegu, department of ꯑꯦꯖꯨꯀꯦꯁꯟꯒꯤ ꯑꯣꯐꯤꯁꯔꯁꯤꯡꯒ ꯎꯅꯗꯨꯅ ꯑꯁꯥꯝꯗ ꯃꯤꯇꯩ ꯃꯌꯦꯛꯅ ꯇꯝꯕ ꯍꯧꯅꯕ ꯋꯥꯔꯤ ꯁꯥꯅꯗꯨꯅ ꯇꯝꯕ ꯍꯧꯕꯒꯤ ꯑꯌꯥꯕ ꯄꯨꯔꯛꯄꯒ ꯂꯣꯏꯅꯅ Manipuri Youth Front of Assam ꯃꯩꯐꯥꯅꯁꯨ ꯃꯤꯇꯩ ꯃꯌꯦꯛ ꯑꯁꯤ ꯗꯤꯄ꯭ꯂꯣꯃꯥ ꯀꯣꯔꯁ ꯇꯝꯕꯤꯕ ꯍꯧꯒꯠꯂꯛꯂꯕ ꯃꯇꯨꯡꯗ ꯑꯍꯟ 12 ꯑꯄꯣꯛꯄ ꯃꯔꯨꯞꯅ MLPCC ꯑꯃꯗꯤ ꯃꯩꯐꯥꯒꯤ ꯃꯊꯛꯇ ꯂꯤꯒꯦꯜ ꯅꯣꯇꯤꯁ ꯄꯤꯔꯛꯄ ꯂꯣꯏꯅꯅ ꯒꯨꯋꯥꯍꯥꯇꯤ ꯍꯥꯏ ꯀꯣꯔꯠꯇ ꯔꯤꯠ ꯄꯤꯇꯤꯁꯟ ꯄꯤꯁꯤꯜꯂꯛꯄꯗꯒꯤ ꯑꯆꯧꯕ ꯑꯄꯟꯕ ꯑꯃ ꯄꯤꯔꯛꯄꯒꯤ ꯃꯇꯥꯡꯗ ꯈꯟꯅ ꯅꯩꯅꯈꯤ꯫ ꯃꯤꯐꯝꯅ ꯀꯨꯞꯅ ꯈꯟꯅꯔꯕ ꯃꯇꯨꯡ ꯋꯥꯔꯦꯞ ꯀꯌꯥ ꯂꯦꯞꯈꯤ꯫ ꯃꯔꯨꯑꯣꯏꯕ ꯋꯥꯔꯦꯞꯁꯤꯡꯗꯤ ꯒꯨꯋꯥꯍꯥꯇꯤ ꯍꯥꯏ ꯀꯣꯔꯠꯇ ꯄꯜꯂꯛꯂꯤꯕ ꯀꯦꯁ ꯑꯁꯤ ꯊꯦꯡꯅꯕ MLPCCꯅ ꯁꯦꯝ ꯁꯥꯕ ꯑꯁꯥꯝꯗ ꯃꯤꯇꯩ ꯃꯌꯦꯛꯅ ꯂꯥꯏꯔꯤꯛ ꯇꯝꯅꯕ ꯍꯣꯠꯅꯔꯤꯕ ꯑꯁꯤꯗ ꯑꯁꯥꯝꯒꯤ ꯃꯤꯌꯥꯝꯅ ꯃꯇꯦꯡ ꯄꯥꯡꯕꯤꯌꯨ ꯍꯥꯏꯅ ꯃꯤꯌꯥꯝꯗ ꯑꯄꯤꯜ ꯇꯧꯕ ꯍꯥꯏꯅ ꯌꯥꯅꯈꯤ꯫ ꯏꯟꯗꯤꯌꯥ ꯄꯨꯝꯕꯗ ꯑꯣꯛꯇꯣꯕꯔꯒꯤ ꯇꯥꯡ 2ꯗꯒꯤ 8 ꯐꯥꯎꯕ ꯄꯥꯡꯊꯣꯛꯀꯗꯧꯔꯤꯕ 69ꯂꯛ ꯁꯨꯕ ꯋꯥꯏꯜꯗꯂꯥꯏꯐ ꯋꯤꯛꯀꯤ ꯁꯔꯨꯛ ꯑꯃ ꯑꯣꯏꯅ ꯉꯁꯤ ꯆꯥꯟꯗꯦꯜꯒꯤ ꯃꯍꯥ ꯌꯨꯅꯤꯌꯟ ꯍꯥꯌꯔ ꯁꯦꯀꯦꯟꯗꯔꯤ ꯁ꯭ꯀꯨꯜꯗ ꯁ꯭ꯀꯨꯜ 10ꯗꯒꯤ ꯃꯍꯩꯔꯣꯏ 220 ꯔꯣꯝꯅ ꯁꯔꯨꯛ ꯌꯥꯗꯨꯅ ꯂꯝꯂꯛꯀꯤ ꯁꯥ ꯎꯆꯦꯛꯁꯤꯡꯒ ꯃꯔꯤ ꯂꯩꯅꯅ ꯁ꯭ꯄꯣꯠ ꯄꯦꯟꯇꯤꯡ, ꯑꯦꯁꯦ ꯔꯥꯏꯇꯤꯡ ꯑꯃꯗꯤ ꯁ꯭ꯂꯣꯒꯥꯟ ꯔꯥꯏꯇꯤꯡ ꯀꯝꯄꯤꯇꯤꯁꯟ ꯄꯥꯡꯊꯣꯛꯈ꯭ꯔꯦ꯫ ꯆꯍꯤꯁꯤꯒꯤ ꯊꯝꯂꯤꯕ ꯋꯥꯏꯜꯗꯂꯥꯏꯐ Our Pride ꯍꯥꯏꯕ ꯊꯤꯝꯗ ꯃꯔꯨꯑꯣꯏꯕ ꯄꯥꯟꯗꯝ ꯊꯝꯗꯨꯅ ꯀꯦꯇꯦꯒꯣꯔꯤ ꯑꯅꯤꯗ, ꯍꯥꯏꯕꯗꯤ ꯀ꯭ꯂꯥꯁ 6ꯇꯒꯤ 8 ꯐꯥꯎꯕ ꯑꯃꯗꯤ ꯀ꯭ꯂꯥꯁ 9ꯗꯒꯤ ꯀ꯭ꯂꯥꯁ 12 ꯐꯥꯎꯕꯒꯤ ꯃꯍꯩꯔꯣꯏꯁꯤꯡꯗ ꯁꯔꯨꯛ ꯌꯥꯗꯨꯅ ꯄꯥꯡꯊꯣꯛꯈꯤꯕ ꯆꯥꯟꯗꯦꯜ ꯗꯤꯁꯇ꯭ꯔꯤꯛꯀꯤ ꯑꯣꯏꯕ ꯆꯍꯤꯁꯤꯒꯤ ꯂꯝꯂꯛꯀꯤ ꯁꯥ ꯎꯆꯦꯛꯁꯤꯡꯒꯤ ꯆꯌꯣꯜ ꯄꯥꯂꯟꯒ ꯃꯔꯤ ꯂꯩꯅꯅ ꯑꯦꯟ ꯃꯨꯅꯥꯜ ꯃꯩꯇꯩ, ACF ꯆꯥꯟꯗꯦꯜꯅ ꯍꯥꯏꯈꯤꯕꯗ, ꯋꯥꯏꯜꯗꯂꯥꯏꯐꯁꯤꯡ ꯑꯁꯤ ꯏꯁ꯭ꯋꯔꯅ ꯃꯤꯑꯣꯏꯕꯗ ꯄꯤꯕ ꯈ꯭ꯋꯥꯏꯗꯒꯤ ꯐꯖꯕ ꯑꯃꯗꯤ ꯃꯃꯜ ꯌꯥꯝꯕ ꯈꯨꯗꯣꯜꯅꯤ꯫ ꯋꯥꯏꯜꯗꯂꯥꯏꯐ ꯌꯥꯎꯗꯅ ꯃꯤꯑꯣꯏꯕ ꯖꯥꯇꯤꯅ ꯍꯤꯡꯕ ꯉꯝꯂꯣꯏ꯫ ꯃꯔꯝ ꯑꯁꯤꯅ ꯃꯅꯤꯄꯨꯔꯒꯤ ꯂꯝꯂꯛꯀꯤ ꯁꯥ ꯎꯆꯦꯛꯁꯤꯡꯕꯨ ꯀꯟꯕꯗ ꯑꯩꯈꯣꯏ ꯃꯤꯄꯨꯝ ꯈꯨꯗꯤꯡꯃꯛ, ꯃꯔꯨ ꯑꯣꯏꯅ ꯃꯍꯩꯔꯣꯏꯁꯤꯡ, ꯅꯍꯥꯔꯣꯜꯁꯤꯡ ꯑꯃꯗꯤ ꯃꯔꯨ ꯑꯣꯏꯅ ꯆꯤꯡꯗ ꯈꯨꯟꯗꯥꯔꯤꯕ ꯏꯆꯤꯜ ꯏꯅꯥꯎꯁꯤꯡꯅ ꯑꯆꯧꯕ ꯊꯧꯗꯥꯡ ꯂꯧꯕꯤꯌꯨ ꯍꯥꯏꯅ ꯑꯦꯟ ꯃꯨꯅꯥꯜ ꯃꯩꯇꯩꯅ ꯃꯦꯗꯤꯌꯥꯒꯤ ꯊꯣꯡꯗ ꯃꯤꯌꯥꯝꯗ ꯑꯄꯤꯜ ꯇꯧꯈꯤ꯫ We are conducting spot painting, essay writing, and slogan writing competition at this Maha Union Higher Secondary School, Chandel. There are about 200 students from eight schools, including private, government, and Navodaya Vidyalaya. Actually, wildlife is a very important. It is the most precious and the most beautiful gift of the God to us. And we should remember that without wildlife, we cannot survive. So, while celebrating this 69th wildlife celebration, we, every one of us, including youths, students, and more particularly the peoples residing in the hill, we should take the pivotal role to protect and conserve the wildlife. Thank you. ꯃꯅꯤꯄꯨꯔꯗꯒꯤ ꯃꯍꯩꯔꯣꯏ ꯇꯔꯦꯠꯅ ꯑꯁꯥꯝꯒꯤ ꯗꯣꯟ ꯕꯣꯁꯀꯣ ꯌꯨꯅꯤꯚꯔꯁꯤꯇꯤꯒꯤ 12ꯁꯨꯕ ꯀꯟꯚꯣꯀꯦꯁꯟꯗ ꯒꯣꯜꯗ ꯃꯦꯗꯜ ꯂꯧꯕ ꯉꯝꯈ꯭ꯔꯦ꯫ ꯉꯁꯤ ꯄꯥꯡꯊꯣꯛꯈꯤꯕ 12ꯁꯨꯕ ꯀꯟꯚꯣꯀꯦꯁꯟ ꯑꯗꯨꯗ ꯈꯟꯒꯠꯂꯕ ꯃꯍꯩꯔꯣꯏ 36ꯇ ꯑꯁꯥꯝꯒꯤ ꯒꯕꯔꯅꯔ ꯒꯨꯂꯥꯕ ꯆꯥꯟ ꯀꯇꯥꯔꯤꯌꯥꯅ ꯒꯣꯜꯗ ꯃꯦꯗꯜ ꯈꯨꯠꯁꯤꯟꯅꯈꯤ꯫ ꯃꯈꯣꯏ 36 ꯑꯗꯨꯒꯤ ꯃꯅꯨꯡꯗ ꯇꯔꯦꯠ ꯑꯃꯅ ꯃꯅꯤꯄꯨꯔꯗꯒꯤꯅꯤ ꯍꯥꯏꯔꯦ꯫ ꯒꯣꯜꯗ ꯃꯦꯗꯜ ꯂꯧꯕ ꯉꯝꯈ꯭ꯔꯕ ꯃꯅꯤꯄꯨꯔꯗꯒꯤ ꯃꯍꯩꯔꯣꯏ ꯇꯔꯦꯠ ꯑꯗꯨꯗꯤ ꯕꯤ.ꯀꯣꯝꯒꯤ ꯑꯣꯏꯅ ꯕꯤ.ꯀꯦ. ꯔꯥꯡꯄꯣꯡꯒ, ꯑꯦꯝ.ꯑꯦꯁ.ꯁꯤ. ꯕꯣꯇꯅꯤꯗ ꯗꯣꯂꯤ ꯇꯧꯔꯪꯕꯝ, ꯕꯤ.ꯑꯦꯁ.ꯁꯤ. ꯖꯨꯂꯣꯖꯤꯗ ꯂꯤꯟꯊꯣꯏ ꯉꯥꯏꯔꯦꯡꯕꯝ, ꯕꯤ.ꯑꯦꯁ.ꯁꯤ. ꯃꯦꯊꯃꯦꯇꯤꯛꯁꯇ ꯑꯦꯂꯤꯁꯤꯌꯥ ꯂꯥꯟꯔꯤꯟꯄꯨꯏ, ꯑꯦꯝ.ꯑꯦꯁ.ꯁꯤ. ꯐꯤꯖꯤꯛꯁꯇ ꯖꯤꯜꯃꯤ ꯔꯥꯏꯉꯝ, ꯑꯦꯝ.ꯑꯦ. ꯏꯪꯂꯤꯁꯇ ꯖꯦꯔꯤꯇꯥ ꯈꯣꯏꯁꯅꯥꯝ ꯑꯃꯗꯤ ꯕꯤ.ꯑꯦ. ꯏꯀꯣꯅꯣꯃꯤꯛꯁꯇ ꯖꯁꯇꯤꯅꯥ ꯀꯥꯁꯣꯃꯨꯡꯅꯤ꯫ ꯄꯟꯕ ꯌꯥꯏ, ꯑꯍꯦꯟꯕ ꯑꯦꯋꯥꯔꯗ ꯑꯣꯏꯅ ꯕꯤ.ꯑꯦꯁ.ꯁꯤ. ꯃꯦꯊꯃꯦꯇꯤꯛꯁꯇ ꯑꯦꯂꯤꯁꯤꯌꯥ ꯂꯥꯟꯔꯤꯟꯄꯨꯏꯕꯨ ꯚꯥꯏꯁ ꯆꯥꯟꯁꯦꯂꯔ ꯑꯦꯋꯥꯔꯗꯁꯨ ꯈꯨꯠꯁꯤꯟꯅꯈꯤ꯫ ꯊꯧꯔꯝ ꯑꯗꯨꯗ ꯑꯁꯥꯝꯒꯤ ꯒꯕꯔꯅꯔ ꯒꯨꯂꯥꯕ ꯆꯥꯟ ꯀꯇꯥꯔꯤꯌꯥꯅ ꯍꯥꯏ, ꯃꯪꯂꯥꯟ ꯀꯌꯥꯒ ꯂꯣꯏꯅꯅ ꯑꯐꯕ ꯏꯟꯗꯤꯌꯥ ꯑꯃ ꯑꯣꯏꯅꯕꯒꯤꯗꯃꯛ ꯑꯅꯧꯕ ꯋꯥꯈꯜꯂꯣꯟ ꯑꯃꯗꯤ ꯀꯠꯊꯣꯛꯄꯅ ꯑꯅꯧꯕ ꯑꯃꯗꯤ ꯑꯍꯣꯡꯕ ꯑꯃ ꯄꯨꯔꯛꯄ ꯉꯝꯒꯅꯤ ꯍꯥꯏꯔꯦ꯫ ꯃꯇꯝ ꯀꯌꯥꯗꯒꯤ ꯉꯥꯏꯅꯔꯛꯂꯕ ꯃꯦꯘꯥꯂꯌꯥꯒꯤ ꯄꯨꯋꯥꯔꯤ ꯑꯣꯏꯍꯧꯒꯗꯧꯔꯤꯕ ꯇꯥꯡꯀꯛ ꯑꯃ ꯑꯣꯏꯅ ꯃꯤꯌꯥꯝꯅ ꯈꯧꯔꯥꯡꯅ ꯉꯥꯏꯅꯔꯤꯕ CM ꯏꯂꯤꯚꯦꯇꯦꯗ ꯄ꯭ꯔꯣꯒ꯭ꯔꯥꯝ ꯉꯔꯥꯡ ꯃꯦꯘꯥꯂꯌꯥꯒꯤ ꯆꯤꯐ ꯃꯤꯅꯤꯁꯇꯔ ꯀꯣꯟꯔꯥꯗ K ꯁꯪꯃꯥꯅ ꯕꯤꯕꯟꯇꯥ ꯁꯤꯂꯣꯡꯗ ꯍꯧꯗꯣꯛꯈ꯭ꯔꯦ꯫ ꯊꯧꯔꯝ ꯑꯗꯨꯗ ꯋꯥ ꯉꯥꯡꯕꯗ ꯆꯤꯐ ꯃꯤꯅꯤꯁꯇꯔ ꯀꯣꯟꯔꯥꯗ K ꯁꯪꯃꯥꯅ ꯍꯥꯏꯈꯤꯕꯗ, ꯃꯊꯪꯒꯤ ꯂꯥꯛꯀꯗꯧꯔꯤꯕ ꯆꯍꯤ 3 ꯑꯁꯤꯒꯤ ꯃꯅꯨꯡꯗ ꯃꯍꯥꯛꯀꯤ ꯂꯩꯉꯥꯛꯅ ꯇꯣꯉꯥꯟ ꯇꯣꯉꯥꯟꯕ ꯁꯤꯟꯐꯝꯁꯤꯡꯗ ꯊꯕꯛ ꯇꯧꯔꯤꯕ ꯃꯤꯑꯣꯏ 20,000 ꯊꯕꯛ ꯄꯤꯅꯕ ꯍꯣꯠꯅꯒꯅꯤ꯫ ꯃꯁꯤꯒꯤꯗꯃꯛ ꯂꯩꯉꯥꯛ ꯑꯁꯤꯗꯒꯤ ꯌꯥꯝꯗ꯭ꯔꯕꯗ ꯂꯨꯄꯥ ꯀ꯭ꯔꯣꯔ 300 ꯂꯣꯝ ꯆꯪꯂꯕ ꯌꯥꯔꯦ꯫ ꯃꯁꯤꯒꯤ ꯃꯊꯛꯇ ꯕꯦꯡꯛꯁꯤꯡꯒ ꯈꯨꯠꯁꯝꯅꯗꯨꯅ ꯆꯥꯗ 35ꯗꯒꯤ 37 ꯐꯥꯎꯕꯒꯤ ꯁꯦꯟꯊꯥꯡ ꯂꯧꯊꯗꯨꯅ ꯀ꯭ꯔꯦꯗꯤꯠ ꯂꯤꯡꯀꯦꯖ ꯊꯝꯅꯕ ꯍꯣꯠꯅꯒꯅꯤ꯫ ꯍꯥꯏꯔꯤꯕ ꯕꯦꯡꯛꯁꯤꯡ ꯑꯁꯤꯗꯒꯤ ꯂꯧꯒꯗꯧꯔꯤꯕ ꯁꯦꯟꯐꯝꯁꯤꯡ ꯂꯣꯟ ꯑꯣꯏꯅ ꯂꯧꯒꯗꯕꯅꯤ ꯍꯥꯏꯈꯤ꯫ ꯅꯥꯀꯜ ꯑꯃꯗ ꯃꯦꯘꯥꯂꯌꯥꯗ ꯂꯩꯕ ꯂꯅꯥꯏ ꯁꯦꯛꯇꯔꯗ ꯍꯧꯈꯤꯕ ꯆꯍꯤ 5 ꯑꯁꯤꯗ ꯃꯤꯑꯣꯏ ꯂꯥꯈ 3 ꯊꯕꯛ ꯐꯪꯍꯟꯈ꯭ꯔꯦ ꯑꯃꯗꯤ ꯂꯥꯛꯀꯗꯧꯔꯤꯕ ꯆꯍꯤꯁꯤꯡ ꯑꯁꯤꯗꯁꯨ ꯃꯤ ꯃꯁꯤꯡ ꯍꯦꯟꯒꯠꯂꯛꯈꯤꯒꯅꯤ ꯊꯥꯖꯩ ꯍꯥꯏꯅ ꯀꯣꯟꯔꯥꯗ K ꯁꯪꯃꯥꯅ ꯄꯟꯈꯤ꯫ ꯚꯥꯔꯠ ꯏꯂꯦꯛꯇ꯭ꯔꯣꯅꯤꯛꯁ ꯂꯤꯃꯤꯇꯦꯗ ꯑꯃꯗꯤ ꯏꯟꯗꯤꯌꯟ ꯑꯦꯌꯔ ꯐꯣꯔꯁ ꯑꯅꯤꯒꯤ ꯃꯔꯛꯇ ꯏꯟꯇꯔꯦꯛꯇꯤꯚ ꯁꯦꯁꯟ ꯑꯃ ꯉꯔꯥꯡ ꯍꯦꯗꯀ꯭ꯋꯥꯔꯇꯔꯁ ꯏꯁꯇꯔꯟ ꯑꯦꯌꯔ ꯀꯃꯥꯟ ꯁꯤꯂꯣꯡ, HQ EAC IAFꯇ ꯄꯥꯡꯊꯣꯛꯈ꯭ꯔꯦ꯫ ꯍꯥꯏꯔꯤꯕ ꯁꯦꯁꯟ ꯑꯗꯨꯗ Air Officer Commanding in Chief Eastern Air Command Air Marshal SP ꯙꯀꯔꯅ ꯁꯔꯨꯛ ꯌꯥꯈꯤ꯫ ꯕꯦꯜ ꯇꯤꯝꯒꯤ ꯃꯥꯏꯀꯩꯗꯒꯤ ꯕꯦꯜ ꯕꯦꯡꯒꯂꯨꯔꯨꯒꯤ ꯆꯦꯌꯔꯃꯦꯟ ꯑꯃꯗꯤ ꯃꯦꯅꯦꯖꯤꯡ ꯗꯤꯔꯦꯛꯇꯔ ꯚꯥꯅꯨ ꯄ꯭ꯔꯀꯥꯁ ꯁ꯭ꯔꯤꯕꯥꯁꯇꯕꯥꯅ ꯁꯔꯨꯛ ꯌꯥꯈꯤ꯫ ꯁꯦꯁꯟ ꯑꯗꯨꯗ ꯅꯣꯔꯊ ꯏꯁ ꯁꯦꯛꯇꯔꯕꯨ ꯃꯄꯥꯡꯒꯜ ꯀꯟꯈꯠꯍꯟꯅꯕꯒꯤ ꯃꯇꯥꯡꯗ ꯋꯥ ꯈꯟꯅꯈꯤ꯫ ꯄꯤꯄꯜꯁ ꯔꯤꯄꯕ꯭ꯂꯤꯛ ꯑꯣꯐ ꯆꯥꯏꯅꯥꯒꯤ ꯍꯥꯡꯖꯧꯗ ꯉꯁꯤ ꯅꯨꯡꯊꯤꯜꯗꯒꯤ 19ꯂꯛ ꯁꯨꯕ ꯑꯦꯁꯤꯌꯟ ꯒꯦꯝꯁ ꯍꯧꯔꯒꯅꯤ꯫ ꯍꯧꯗꯣꯛꯄꯒꯤ ꯃꯄꯨꯡ ꯑꯣꯏꯕ ꯊꯧꯔꯝ ꯕꯤꯒ ꯂꯣꯇꯁ ꯍꯥꯏꯅꯁꯨ ꯈꯪꯅꯕ ꯍꯥꯡꯖꯧ ꯑꯣꯂꯦꯝꯄꯤꯛ ꯁ꯭ꯄꯣꯔꯠꯁ ꯁꯦꯟꯇꯔ ꯁ꯭ꯇꯦꯗꯤꯌꯝꯗ ꯍꯧꯗꯣꯛꯀꯗꯧꯔꯤ꯫ ꯏꯟꯗꯤꯌꯥ ꯇꯤꯝꯒꯤ ꯑꯣꯏꯅ ꯅꯨꯄꯥꯒꯤ ꯍꯣꯀꯤ ꯀꯦꯞꯇꯦꯟ ꯍꯔꯃꯟꯄ꯭ꯔꯤꯠ ꯑꯃꯗꯤ ꯅꯨꯄꯤꯒꯤ ꯀꯟꯇꯤꯟꯖꯦꯟꯇꯅ ꯏꯟꯗꯤꯌꯥꯒꯤ ꯕꯣꯛꯁꯔ ꯂꯣꯚꯂꯤꯅꯥ ꯕꯣꯔꯒꯣꯍꯥꯏꯅ ꯏꯟꯗꯤꯌꯥꯒꯤ ꯃꯆꯨ ꯑꯍꯨꯝꯒꯤ ꯐꯤꯔꯥꯜ ꯄꯥꯏꯍꯟꯗꯨꯅ ꯁꯔꯨꯛ ꯌꯥꯒꯅꯤ꯫ ꯍꯟꯗꯛꯀꯤ ꯑꯦꯁꯤꯌꯟ ꯒꯦꯝꯁ ꯑꯁꯤꯗ ꯃꯥꯂꯦꯝꯒꯤ ꯂꯩꯕꯥꯛ 45ꯅ ꯇꯣꯉꯥꯟ ꯇꯣꯉꯥꯟꯕ ꯃꯁꯥꯟꯅ 40ꯗ ꯁꯔꯨꯛ ꯌꯥꯒꯅꯤ꯫ ꯏꯟꯗꯤꯌꯥꯒꯤ ꯃꯥꯏꯀꯩꯗꯒꯤ ꯒꯦꯝꯁ ꯑꯁꯤꯗ ꯅꯨꯄꯤ ꯁꯥꯟꯅꯔꯣꯏ 655 ꯑꯃꯗꯤ ꯀꯣꯆ 260 ꯌꯥꯎꯗꯨꯅ ꯄꯨꯟꯅ ꯃꯤꯑꯣꯏ 921ꯅ ꯁꯔꯨꯛ ꯌꯥꯒꯗꯧꯔꯤ꯫ ꯏꯟꯗꯤꯌꯥꯒꯤ ꯚꯤꯌꯨꯋꯔꯁꯤꯡꯅ ꯑꯦꯁꯤꯌꯟ ꯒꯦꯝꯁ ꯍꯧꯗꯣꯛꯄꯒꯤ ꯂꯥꯏꯚ ꯇꯦꯂꯤꯀꯥꯁ ꯁꯣꯅꯤ ꯂꯥꯏꯚ, ꯁꯣꯅꯤ ꯁ꯭ꯄꯣꯔꯠ 10.2 SD and HD ꯑꯃꯗꯤ ꯁꯣꯅꯤ ꯁ꯭ꯄꯣꯔꯠ 10.3 SD and HD Hindi TV ꯆꯦꯅꯦꯜꯁꯤꯡꯗ ꯉꯁꯤ ꯅꯨꯃꯤꯗꯥꯡ ꯋꯥꯏꯔꯝ ꯄꯨꯡ 5:30 ꯇꯥꯕꯗꯒꯤ ꯌꯦꯡꯕ ꯐꯪꯒꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯇꯝ ꯀꯌꯥꯗꯒꯤ ꯑꯊꯤꯡꯕ ꯊꯝꯂꯛꯈꯤꯕ ꯃꯣꯕꯥꯏꯜ ꯗꯥꯇꯥ ꯏꯟꯇꯔꯅꯦꯠ ꯁꯔꯚꯤꯁꯦꯁꯁꯤꯡ ꯉꯁꯤꯗꯒꯤ ꯃꯅꯤꯄꯨꯔ ꯂꯩꯉꯥꯛꯅ ꯂꯧꯊꯣꯛꯈ꯭ꯔꯦ꯫ ꯏꯌꯥꯔꯇꯦꯜꯅ ꯃꯅꯤꯄꯨꯔ ꯂꯩꯉꯥꯛꯇ ꯂꯥꯟꯖꯔꯦ ꯍꯥꯏꯔꯛꯈ꯭ꯔꯦ, ꯐꯤꯜꯗ ꯏꯟꯖꯤꯅꯤꯌꯔ ꯑꯅꯤ ꯁꯁꯄꯦꯟ ꯇꯧꯈ꯭ꯔꯦ꯫ ꯂꯝꯗꯝ ꯑꯁꯤꯗ ꯃꯈꯥ ꯇꯥꯅ ꯊꯣꯛꯍꯟꯅꯤꯡꯗꯕ ꯊꯧꯗꯣꯛꯁꯤꯡ ꯊꯣꯛꯇꯅꯕ ꯁꯦꯀ꯭ꯌꯨꯔꯤꯇꯤ ꯐꯣꯔꯁꯁꯤꯡꯒꯤ ꯃꯥꯏꯀꯩꯗꯒꯤ ꯃꯐꯝ ꯀꯌꯥꯗ ꯊꯤꯕ ꯍꯨꯝꯕꯒꯤ ꯊꯕꯛ ꯆꯠꯊꯕ ꯂꯦꯞꯇ꯭ꯔꯤ꯫ ꯑꯃꯗꯤ 19ꯂꯛ ꯁꯨꯕ ꯑꯦꯁꯤꯌꯟ ꯒꯦꯝꯁ ꯉꯁꯤ ꯆꯥꯏꯅꯥꯒꯤ ꯍꯥꯡꯖꯧꯗ ꯉꯥꯏꯍꯥꯛꯀꯤ ꯃꯇꯨꯡꯗ ꯍꯧꯗꯣꯛꯂꯒꯅꯤ꯫ ꯍꯧꯖꯤꯛꯀꯤꯗꯤ ꯃꯇꯥꯡ ꯑꯁꯤꯗ ꯅ꯭ꯌꯨ ꯇꯤꯚꯤꯅ ꯄꯤꯕ ꯄꯥꯎ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯅꯨꯃꯤꯗꯥꯡ ꯋꯥꯏꯔꯝ ꯄꯨꯡ 5ꯒꯤ ꯏꯪꯂꯤꯁ ꯅ꯭ꯌꯨꯁ ꯃꯤꯠꯌꯦꯡ ꯇꯥꯕꯤꯌꯨ꯫